ꯊꯥꯏꯅ ꯃꯇꯝ ꯑꯃꯗ ꯈꯨꯡꯒꯪ ꯑꯃꯗ ꯌꯥꯝꯅ ꯂꯥꯏꯔꯕ ꯃꯇꯩ ꯃꯅꯥꯎ ꯑꯅꯤꯈꯛ ꯂꯩꯔꯝꯃꯤ꯫ ꯃꯇꯩ ꯃꯅꯥꯎ ꯑꯅꯤ ꯑꯁꯤ ꯅꯨꯄꯥ ꯑꯗꯨꯅ ꯅꯣꯡꯃꯒꯤ ꯇꯦꯛ ꯇꯦꯛ ꯃꯤꯒꯤ ꯈꯣꯡꯎꯞ ꯑꯃ ꯑꯅꯤ ꯁꯦꯝꯂꯒ ꯅꯣꯡꯃꯒꯤ ꯆꯔꯥ ꯇꯥꯜꯂꯒ ꯍꯤꯡꯖꯕꯅꯤ꯫ ꯑꯗꯨꯕꯨ ꯃꯈꯣꯏꯅ ꯂꯩꯔꯤꯕ ꯈꯨꯡꯒꯪ ꯑꯗꯨꯗ ꯅꯨꯄꯥ ꯑꯗꯨ ꯃꯥꯒꯤ ꯈꯣꯡꯎꯞ ꯁꯦꯝꯕꯒꯤ ꯁꯤꯟꯐꯝ ꯑꯗꯨꯅ ꯏꯃꯨꯡ ꯑꯗꯨ ꯄꯨꯅꯅꯕ ꯆꯥꯛꯈꯨꯝ ꯃꯩ ꯃꯨꯠꯇꯅꯕ ꯍꯣꯠꯅꯕꯗ ꯑꯗꯨꯛꯀꯤ ꯃꯇꯤꯛ ꯋꯥꯔꯝꯃꯤ꯫ ꯅꯨꯄꯤ ꯑꯗꯨꯁꯨ ꯃꯥꯒꯤ ꯅꯨꯄꯥꯒꯤ ꯁꯨꯐꯝ ꯅꯣꯝꯐꯝ ꯈꯪꯗꯕ ꯃꯇꯧ ꯑꯗꯨꯗ ꯌꯥꯝꯅ ꯅꯨꯡꯉꯥꯏꯖꯔꯝꯗꯦ꯫ ꯅꯣꯡꯃꯗꯤ ꯃꯥꯒꯤ ꯅꯨꯄꯤꯅ ꯏꯃꯨꯡꯒꯤ ꯊꯕꯛ ꯏꯪꯈꯥꯡ ꯂꯣꯏꯁꯤꯟꯗꯨꯅ ꯂꯩꯔꯤꯉꯩ, ꯅꯨꯄꯥ ꯑꯗꯨꯅ ꯃꯥꯡꯒꯣꯜꯗ ꯐꯛ ꯑꯃ ꯊꯥꯔꯒ ꯅꯨꯡꯁꯥ ꯌꯥꯏꯗꯨꯅ ꯃꯈꯣꯡ ꯁꯥꯡꯅ ꯇꯤꯡꯊꯣꯛꯇꯨꯅ ꯍꯤꯞꯂꯒ ꯃꯇꯧ ꯀꯔꯝꯅ ꯁꯦꯜ ꯇꯥꯟꯒꯅꯤ, ꯏꯃꯨꯡ ꯑꯗꯨ ꯀꯔꯝꯅ ꯋꯥꯠꯇ ꯄꯥꯗꯅ ꯂꯩꯒꯅꯤ ꯍꯥꯏꯗꯨꯅ ꯋꯥꯈꯜ ꯃꯨꯟꯅ ꯈꯟꯗꯨꯅ ꯂꯩꯔꯝꯃꯤ꯫ ꯈꯟꯕ ꯌꯥꯕ ꯈꯜꯂꯕ ꯃꯇꯨꯡꯗ ꯅꯨꯄꯥ ꯑꯗꯨ ꯏꯃꯨꯡꯗ ꯊꯕꯛ ꯇꯧꯗꯨꯅ ꯂꯩꯔꯤꯕꯤ ꯃꯥꯒꯤ ꯅꯨꯄꯤꯕꯨ ꯀꯧꯔꯛꯏ꯫ "ꯍꯩ, ꯇꯥꯔꯤꯕ꯭ꯔꯥ? ꯃꯄꯥꯟꯗ ꯑꯃꯨꯛꯇ ꯊꯣꯔꯛꯎꯅꯦꯍꯦ, ꯋꯥꯔꯤ ꯑꯃꯇ ꯁꯥꯟꯅꯁꯤ꯫" ꯏꯃꯨꯡꯗ ꯊꯕꯛ ꯇꯧꯗꯨꯅ ꯂꯩꯔꯤꯕꯤ ꯃꯥꯒꯤ ꯅꯨꯄꯤ ꯑꯗꯨꯁꯨ ꯃꯥꯒꯤ ꯅꯨꯄꯥ ꯑꯗꯨꯅ ꯀꯧꯔꯤꯕ ꯑꯗꯨ ꯇꯥꯔꯗꯨꯅ ꯏꯃꯨꯡꯗꯒꯤ ꯈꯨꯝꯂꯛꯏ꯫ "ꯍꯣ, ꯇꯥꯔꯦ, ꯇꯥꯔꯦ, ꯊꯣꯔꯛꯑꯒꯦ꯫" ꯑꯁꯤ ꯍꯥꯏꯗꯨꯅ ꯏꯃꯨꯡꯗꯒꯤ ꯊꯣꯔꯛꯇꯨꯅ ꯃꯥꯒꯤ ꯅꯨꯄꯥꯗ ꯃꯈꯥ ꯇꯥꯅ ꯍꯪꯂꯛꯏ꯫ "ꯍꯣ, ꯀꯔꯤ ꯇꯧꯕ ꯌꯥꯎꯔꯒꯦ?" ꯅꯨꯄꯥ ꯑꯗꯨꯅ ꯃꯈꯥ ꯇꯥꯔꯛꯏ꯫ "ꯍꯩ, ꯅꯨꯄꯤ, ꯑꯩ ꯑꯁꯨꯝꯅ ꯁꯨꯝ ꯂꯩꯊꯣꯛꯂꯕꯗꯤ ꯅꯣꯡꯃꯗꯤ ꯑꯩꯈꯣꯏꯒꯤ ꯆꯥꯛꯈꯨꯝ ꯑꯁꯦ ꯁꯣꯏꯗꯅ ꯃꯩ ꯃꯨꯠꯂꯒꯅꯤ꯫ ꯑꯗꯨꯅ ꯑꯩ ꯑꯆꯧꯕ ꯁꯍꯔ ꯑꯃꯗ ꯆꯠꯂꯒꯦ, ꯑꯗꯨꯒ ꯈꯣꯡꯎꯞ ꯁꯦꯝꯃꯨꯔꯒꯦ ꯍꯥꯏꯅ ꯈꯜꯂꯤ꯫" ꯑꯁꯨꯝꯅ ꯃꯇꯩ ꯃꯅꯥꯎ ꯑꯅꯤ ꯑꯗꯨꯅ ꯋꯥꯐꯝ ꯑꯗꯨ ꯌꯥꯅꯔꯗꯨꯅ ꯅꯨꯄꯥ ꯑꯗꯨ ꯁꯍꯔꯗ ꯆꯠꯄ ꯇꯥꯔꯝꯃꯤ꯫ ꯃꯊꯪꯒꯤ ꯅꯨꯃꯤꯠꯅꯤ꯫ ꯅꯨꯄꯤ ꯑꯗꯨ ꯃꯥꯒꯤ ꯅꯨꯄꯥ ꯑꯗꯨ ꯁꯍꯔꯗ ꯆꯠꯀꯅꯤ ꯍꯥꯏꯗꯨꯅ ꯑꯌꯨꯛ ꯉꯟꯇꯥ ꯍꯧꯒꯠꯇꯨꯅ ꯂꯥꯏꯙꯨꯛ ꯅꯤꯡꯊꯤꯅ ꯊꯥꯟꯗꯨꯅ ꯂꯥꯏ ꯈꯨꯔꯨꯝꯗꯨꯅ ꯃꯥꯒꯤ ꯅꯨꯄꯥꯅ ꯆꯠꯈꯤꯕ ꯃꯇꯝꯗ ꯃꯥꯡꯒꯣꯜ ꯑꯣꯏꯅꯅꯕ ꯍꯣꯠꯅꯖꯔꯝꯃꯤ꯫ ꯑꯗꯨꯒ ꯆꯥꯛ ꯑꯁꯥꯕ ꯈꯔ ꯆꯥꯔꯒ ꯆꯠꯈꯤꯅꯕ ꯍꯥꯏꯗꯨꯅ ꯆꯥꯛ ꯊꯣꯡꯅꯅꯕꯁꯨ ꯁꯦꯝ ꯁꯥꯔꯝꯃꯤ꯫ ꯑꯁꯨꯝꯅ ꯅꯨꯄꯥ ꯑꯗꯨꯁꯨ ꯂꯥꯏ ꯇꯤꯟ ꯅꯤꯡꯊꯤꯅ ꯈꯨꯔꯨꯝꯗꯨꯅ ꯃꯥꯒꯤ ꯅꯨꯄꯤꯅ ꯃꯥꯒꯤꯗꯃꯛ ꯁꯤꯜ ꯂꯥꯡꯂꯤꯕꯁꯤꯡ ꯑꯗꯨ ꯆꯥ ꯊꯛꯇꯨꯅ ꯃꯥꯒꯤ ꯈꯣꯡꯆꯠ ꯑꯗꯨ ꯆꯠꯅꯅꯕꯒꯤꯗꯃꯛ ꯃꯌꯨꯝ ꯊꯥꯗꯣꯛꯇꯨꯅ ꯂꯥꯛꯂꯝꯃꯤ꯫ ꯑꯁꯨꯝꯅ ꯂꯦꯞꯇꯅ ꯁꯨꯝ ꯂꯥꯛꯄꯅ ꯈꯣꯡꯎꯞ ꯁꯦꯝꯕ ꯅꯨꯄꯥ ꯑꯗꯨ ꯃꯤꯅ ꯆꯤꯛꯅ ꯆꯥꯏꯅ ꯉꯝꯗꯕ ꯑꯆꯧꯕ ꯁꯍꯔ ꯑꯃꯗ ꯊꯨꯡꯂꯝꯃꯤ꯫ ꯁꯍꯔ ꯑꯗꯨ ꯍꯦꯛ ꯌꯧꯕꯒ ꯃꯤꯀꯨꯞ ꯑꯃꯠꯇ ꯄꯟꯊꯕ ꯇꯧꯗ ꯈꯣꯡꯎꯞ ꯁꯦꯝꯕ ꯅꯨꯄꯥ ꯑꯗꯨꯅ ꯂꯥꯎꯔꯝꯃꯤ, "ꯈꯣꯡꯎꯞ ꯁꯦꯝꯖꯔꯤ, ꯈꯣꯡꯎꯞ ꯁꯦꯝꯖꯔꯤ꯫ ꯁꯦꯒꯥꯏꯕ ꯈꯣꯡꯎꯞꯄꯨ ꯑꯍꯟꯕ ꯑꯣꯜꯍꯟꯕ ꯉꯝꯕ, ꯑꯃꯣꯠꯄ ꯈꯣꯡꯎꯞꯄꯨ ꯂꯪꯇ꯭ꯔꯤꯛ ꯂꯪꯅ ꯍꯟꯕ ꯉꯝꯕ ꯈꯣꯡꯎꯞ ꯁꯦꯝꯖꯔꯤ, ꯈꯣꯡꯎꯞ ꯁꯦꯝꯖꯔꯤ꯫" ꯂꯥꯏꯕꯛ ꯊꯤꯕꯗꯤ ꯈꯣꯡꯎꯞ ꯁꯦꯝꯕ ꯅꯨꯄꯥ ꯑꯗꯨꯅ ꯑꯗꯨꯝꯅ ꯂꯥꯎ ꯈꯣꯡꯗꯨꯅ ꯍꯣꯠꯅꯖꯔꯕꯁꯨ, ꯃꯐꯝ ꯑꯗꯨꯗ ꯆꯠꯂꯤꯕ ꯃꯤꯌꯥꯝ ꯑꯗꯨ ꯀꯅꯥꯅꯁꯨ ꯅꯨꯄꯥ ꯑꯗꯨꯒꯤ ꯃꯅꯥꯛꯇ ꯈꯣꯡꯎꯞ ꯁꯦꯝꯕꯤꯌꯨ ꯍꯥꯏꯅ ꯆꯪꯕꯤꯔꯛꯂꯝꯗꯦ꯫ ꯇꯧꯔꯤꯕ ꯃꯇꯧ ꯑꯗꯨꯗ ꯈꯣꯡꯎꯞ ꯁꯦꯝꯕ ꯅꯨꯄꯥ ꯑꯗꯨ ꯃꯊꯥ ꯌꯥꯝꯅ ꯁꯥꯔꯝꯃꯤ꯫ ꯑꯁꯨꯛ ꯂꯥꯞꯅ ꯃꯐꯝ ꯑꯁꯤꯗ ꯈꯔ ꯀꯥꯟꯅꯒꯗ꯭ꯔꯥ ꯈꯟꯗꯨꯅ ꯂꯥꯛꯂꯒ ꯀꯔꯤꯁꯨ ꯀꯥꯟꯅꯗꯕ ꯑꯗꯨꯗ ꯃꯊ꯭ꯋꯥꯏ ꯌꯥꯝꯅ ꯋꯥꯖꯔꯝꯃꯤ꯫ ꯑꯁꯨꯝꯅ ꯃꯥꯅ ꯅꯨꯡꯉꯥꯏꯇꯅ ꯐꯝꯂꯤꯉꯩ ꯑꯍꯜ ꯑꯣꯏꯔꯕꯤ ꯍꯅꯨꯕꯤ ꯑꯃꯈꯛ ꯃꯈꯨꯠꯇ ꯈꯣꯡꯎꯞ ꯖꯨꯔꯥ ꯑꯃꯈꯛ ꯄꯥꯏꯔꯒ ꯃꯥꯒꯤ ꯃꯅꯥꯛꯇ ꯆꯪꯂꯛꯂꯝꯃꯤ꯫ ꯑꯗꯨꯒ ꯍꯥꯏꯔꯛꯏ, "ꯏꯕꯨꯡꯉꯣ, ꯏꯃꯥꯒꯤ ꯈꯣꯡꯎꯞ ꯑꯁꯦ ꯑꯃꯨꯛꯇ ꯁꯦꯝꯕꯤꯌꯨ꯫" ꯈꯣꯡꯎꯞ ꯁꯦꯝꯕ ꯅꯨꯄꯥ ꯑꯗꯨ ꯌꯥꯝꯅ ꯍꯔꯥꯎꯅ, "ꯍꯣꯏ, ꯁꯦꯝꯖꯒꯦ ꯏꯃꯥ꯫" ꯑꯁꯤ ꯍꯥꯏꯗꯨꯅ ꯍꯅꯨꯕꯤ ꯑꯗꯨꯒꯤ ꯈꯣꯡꯎꯞ ꯑꯗꯨ ꯂꯧꯔꯒ ꯁꯦꯝꯕ ꯍꯧꯔꯝꯃꯤ꯫ ꯉꯥꯏꯍꯥꯛꯀꯤ ꯃꯇꯨꯡꯗ ꯈꯣꯡꯎꯞ ꯑꯗꯨ ꯁꯦꯝꯕ ꯂꯣꯏꯔꯗꯨꯅ ꯍꯅꯨꯕꯤ ꯑꯗꯨꯗ ꯄꯤꯔꯝꯃꯤ꯫ ꯍꯅꯨꯕꯤ ꯑꯗꯨ ꯑꯍꯟꯕꯗ ꯑꯍꯟꯕꯒꯨꯝꯅ ꯀꯔꯤꯁꯨ ꯁꯦꯒꯥꯏ ꯇꯨꯒꯥꯏꯕ ꯌꯥꯎꯗꯅ ꯑꯗꯨꯛꯀꯤ ꯃꯇꯤꯛ ꯐꯖꯅ ꯁꯦꯝꯕ ꯑꯗꯨ ꯎꯕꯗ ꯍꯅꯨꯕꯤ ꯑꯗꯨꯁꯨ ꯌꯥꯝꯅ ꯍꯔꯥꯎꯖꯔꯝꯃꯤ꯫ ꯍꯅꯨꯕꯤ ꯑꯗꯨꯅ ꯍꯥꯏꯔꯛꯏ, "ꯏꯁ, ꯑꯣꯟꯊꯣꯛꯅ ꯐꯖꯈ꯭ꯔꯦꯗ꯫ ꯑꯣꯟꯊꯣꯛꯅ ꯃꯁꯥ ꯅꯥꯟꯅ ꯁꯦꯝꯈ꯭ꯔꯦ꯫ ꯑꯍꯟꯕꯗꯨꯝ ꯃꯥꯜꯂꯦꯅꯦ ꯁꯤꯗꯤ꯫ ꯏꯕꯨꯡꯉꯣ, ꯅꯪꯒꯤ ꯈꯣꯡꯎꯞ ꯑꯁꯦꯝꯃꯟꯕꯨ ꯀꯌꯥꯅꯣ?" "ꯏꯃꯥ, ꯂꯨꯄꯥꯒꯤ ꯁꯦꯜ ꯌꯦꯛ ꯑꯃꯈꯛꯇ ꯍꯦꯛ ꯄꯤꯕꯤꯌꯨ꯫" ꯑꯁꯨꯝꯅ ꯍꯅꯨꯕꯤ ꯑꯗꯨꯁꯨ ꯍꯔꯥꯎ ꯍꯔꯥꯎ ꯁꯦꯜ ꯑꯗꯨ ꯄꯤꯔꯝꯂꯒ ꯃꯐꯝ ꯑꯗꯨꯗꯒꯤ ꯆꯠꯈꯤꯔꯝꯃꯤ꯫ ꯑꯁꯨꯝꯅ ꯉꯥꯏꯍꯥꯛꯀꯤ ꯃꯇꯨꯡꯗ ꯃꯤꯑꯣꯏ ꯑꯃ ꯑꯅꯤ ꯁꯨꯝ ꯂꯥꯛꯇꯨꯅ ꯈꯣꯡꯎꯞ ꯁꯦꯝꯂꯝꯃꯤ꯫ ꯈꯣꯡꯎꯞ ꯁꯦꯝꯕ ꯅꯨꯄꯥ ꯑꯗꯨ ꯋꯥꯈꯜ ꯈꯔꯗꯤ ꯅꯨꯡꯉꯥꯏꯖꯔꯝꯃꯤ꯫ ꯃꯥꯒꯤ ꯋꯥꯈꯜꯗ ꯃꯐꯝ ꯑꯗꯨꯗ ꯈꯣꯡꯎꯞ ꯑꯁꯨꯝ ꯁꯦꯝꯂꯕꯗꯤ ꯍꯤꯡꯒꯗꯕ ꯃꯥꯟꯕ ꯑꯁꯥ ꯑꯃ ꯎꯔꯛꯂꯝꯃꯤ꯫ ꯑꯁꯨꯝꯅ ꯁꯦꯜꯁꯤꯡ ꯑꯗꯨ ꯈꯔ ꯌꯥꯝꯅ ꯂꯥꯛꯄ ꯑꯗꯨꯗꯒꯤ ꯅꯨꯄꯥ ꯑꯗꯨꯒꯤ ꯋꯥꯈꯜꯗ ꯒꯙꯥ ꯑꯃ ꯂꯩꯔꯒ ꯅꯨꯡꯇꯤꯒꯤ ꯃꯌꯨꯝꯗꯒꯤ ꯁꯍꯔ ꯑꯗꯨ ꯇꯝꯅ ꯆꯠꯊꯣꯛ ꯆꯠꯁꯤꯟ ꯇꯧꯅꯅꯕ ꯍꯥꯏꯅ ꯈꯟꯖꯔꯝꯃꯤ꯫ ꯑꯁꯨꯝꯅ ꯆꯌꯣꯜ ꯑꯃꯔꯣꯝ ꯍꯧꯈ꯭ꯔꯦ꯫ ꯈꯣꯡꯎꯞ ꯁꯦꯝꯕ ꯅꯨꯄꯥ ꯑꯗꯨ ꯃꯥꯅ ꯈꯣꯡꯎꯞ ꯁꯦꯝꯂꯨꯕꯗꯨꯒꯤ ꯐꯪꯂꯛꯄ ꯁꯦꯜꯁꯤꯡ ꯑꯗꯨ ꯈꯔ ꯈꯔ ꯇꯨꯡꯁꯤꯟꯖꯗꯨꯅ ꯒꯙꯥ ꯑꯃ ꯂꯩꯔꯝꯃꯤ꯫ ꯒꯙꯥ ꯑꯗꯨ ꯍꯦꯛ ꯂꯩꯕ ꯅꯣꯡꯉꯥꯟꯕꯗ ꯈꯣꯡꯎꯞ ꯁꯦꯝꯕ ꯅꯨꯄꯥ ꯑꯗꯨ ꯃꯌꯥꯝꯗꯒꯤ ꯆꯥꯛꯉꯟ ꯆꯥꯗꯨꯅ ꯃꯥꯒꯤ ꯈꯣꯡꯎꯞ ꯁꯦꯝꯕꯒꯤ ꯃꯄꯣꯠ ꯃꯆꯩꯁꯤꯡ ꯑꯗꯨ ꯅꯤꯡꯊꯤꯅ ꯌꯣꯝꯂꯒ ꯒꯙꯥ ꯑꯗꯨꯒꯤ ꯃꯊꯛꯇ ꯊꯥꯡꯒꯠꯂꯒ ꯑꯁꯨꯝ ꯂꯥꯛꯂꯝꯃꯤ꯫ ꯃꯥꯅ ꯑꯁꯨꯝ ꯂꯥꯛꯄ ꯃꯇꯝꯗ ꯎꯃꯪ ꯃꯆꯥ ꯑꯃ ꯌꯧꯔꯛꯂꯝꯃꯤ꯫ ꯎꯃꯪ ꯑꯗꯨ ꯌꯧꯔꯛꯄ ꯃꯇꯝꯗꯗꯤ ꯃꯃꯥꯏ ꯃꯃꯤꯠ ꯐꯤ ꯑꯃꯨꯕꯅ ꯈꯨꯝꯖꯤꯟꯕ, ꯁꯛ ꯈꯪꯗꯕ, ꯐꯤꯃꯨ ꯁꯦꯠꯄ ꯃꯤꯑꯣꯏ ꯃꯔꯤ ꯃꯉꯥꯈꯛ ꯃꯥꯒꯤ ꯃꯅꯥꯛ ꯇꯝꯅ ꯂꯥꯛꯂꯝꯃꯤ꯫ ꯃꯗꯨ ꯎꯕꯗ ꯃꯈꯣꯏꯁꯤꯡ ꯑꯗꯨ ꯍꯨꯔꯥꯟꯕ ꯗꯥꯀꯨꯅꯤ ꯍꯥꯏꯕꯁꯤ ꯈꯣꯡꯎꯞ ꯁꯦꯝꯕ ꯅꯨꯄꯥ ꯑꯗꯨꯅ ꯏꯔꯥꯏ ꯂꯥꯏꯅ ꯈꯪꯂꯝꯃꯤ꯫ ꯐꯤꯃꯨ ꯁꯦꯠꯄ ꯃꯤꯑꯣꯏꯁꯤꯡ ꯑꯗꯨꯅ ꯃꯥꯒꯤ ꯃꯅꯥꯛ ꯌꯧꯔꯛꯇ꯭ꯔꯤꯉꯩ ꯃꯥꯒꯤ ꯃꯈꯨꯠꯇ ꯄꯥꯏꯔꯝꯕ ꯁꯅꯥꯒꯤ ꯁꯦꯜꯌꯦꯛ ꯑꯃ ꯒꯙꯥ ꯑꯗꯨꯒꯤ ꯉꯛꯁꯝꯗ ꯀꯤꯔꯤꯕ ꯊꯧꯔꯤ ꯑꯗꯨꯗ ꯌꯦꯞꯁꯤꯜꯂꯝꯃꯤ꯫ ꯑꯁꯨꯝꯅ ꯇꯥꯟꯖꯥ ꯑꯗꯨꯗ ꯍꯨꯔꯥꯟꯕ ꯗꯥꯀꯨ ꯃꯔꯤ ꯑꯗꯨꯁꯨ ꯃꯥꯒꯤ ꯃꯅꯥꯛ ꯌꯧꯁꯤꯜꯂꯛꯂꯦ꯫ ꯑꯗꯨꯒ ꯍꯨꯔꯥꯟꯕ ꯑꯃꯅ ꯍꯥꯏꯔꯛꯏ, "ꯍꯦ ꯅꯨꯄꯥ, ꯅꯉꯣꯟꯗ ꯑꯌꯥꯎꯕ ꯁꯦꯜ ꯑꯃꯗꯤ ꯁꯅꯥ ꯂꯨꯄꯥꯁꯤꯡ ꯅꯁꯥꯅ ꯈꯪꯅ ꯂꯧꯊꯣꯛꯑꯒ ꯄꯤꯔꯛꯑꯣ, ꯅꯠꯇ꯭ꯔꯕꯗꯤ ꯅꯪꯕꯨ ꯑꯩꯈꯣꯏꯅ ꯁꯣꯏꯗꯅ ꯍꯥꯠꯀꯅꯤ꯫" ꯍꯨꯔꯥꯟꯕꯗꯨꯒꯤ ꯋꯥꯐꯝ ꯑꯗꯨꯗ ꯈꯣꯡꯎꯞ ꯁꯦꯝꯕ ꯅꯨꯄꯥ ꯑꯗꯨꯅ ꯍꯥꯏꯔꯛꯏ, "ꯑꯩꯗꯤ ꯌꯥꯝꯅ ꯂꯥꯏꯔꯕ, ꯅꯣꯡꯃꯒꯤ ꯈꯣꯡꯎꯞ ꯑꯃ ꯑꯅꯤ ꯁꯦꯝꯂꯒ ꯅꯣꯡꯃꯒꯤ ꯆꯔꯥ ꯇꯥꯟꯖꯕ ꯃꯤꯑꯣꯏꯅꯤ꯫ ꯑꯩꯒꯤ ꯏꯐꯝꯗ ꯁꯦꯜ, ꯁꯅꯥ ꯂꯨꯄꯥ ꯑꯃꯠꯇ ꯌꯥꯎꯖꯗꯦ꯫ ꯒꯙꯥ ꯑꯁꯤꯒ ꯑꯩꯒ ꯈꯛꯅꯤ꯫ ꯑꯗꯨꯒ ꯃꯁꯤꯒꯤ ꯃꯌꯣꯝ ꯑꯁꯤꯅ ꯑꯩꯒꯤ ꯈꯣꯡꯎꯞ ꯁꯦꯝꯕꯒꯤ ꯈꯨꯠꯂꯥꯏ ꯉꯥꯛꯇꯅꯤ꯫" ꯑꯁꯨꯝꯅ ꯍꯥꯏꯅꯔꯤꯉꯩ ꯇꯥꯟꯖꯥ ꯑꯗꯨꯗ ꯒꯙꯥ ꯑꯗꯨ ꯂꯦꯡꯉꯛꯄꯗ ꯃꯥꯒꯤ ꯉꯛꯁꯝꯗ ꯉꯁꯥꯏ ꯈꯣꯡꯎꯞ ꯁꯦꯝꯕ ꯅꯨꯄꯥ ꯑꯗꯨꯅ ꯍꯥꯞꯆꯤꯟꯈꯤꯕ ꯁꯅꯥꯒꯤ ꯁꯦꯂꯦꯛ ꯑꯗꯨ ꯅꯥꯟꯊꯔꯛꯂꯝꯃꯤ꯫ ꯃꯗꯨ ꯎꯕꯗ ꯍꯨꯔꯥꯟꯕ ꯃꯀꯣꯛ ꯑꯗꯨꯅ ꯍꯥꯏꯔꯛꯏ, "ꯅꯪ ꯁꯦꯜ ꯌꯥꯎꯗꯦ ꯍꯥꯏꯕꯗꯥꯏꯅꯦ? ꯃꯁꯤꯅ ꯀꯗꯥꯏꯗꯒꯤꯅꯣ?" ꯑꯁꯤ ꯍꯥꯏꯗꯨꯅ ꯈꯣꯡꯎꯞ ꯁꯦꯝꯕ ꯅꯨꯄꯥ ꯑꯗꯨꯅ ꯈꯨꯝꯕ ꯅꯪꯗ꯭ꯔꯤꯉꯩ ꯃꯈꯣꯏ ꯃꯔꯤ ꯆꯪꯗꯨꯅ ꯈꯣꯡꯎꯞ ꯁꯦꯝꯕ ꯅꯨꯄꯥ ꯑꯗꯨꯕꯨ ꯐꯨꯕ ꯍꯧꯔꯛꯂꯝꯃꯤ꯫ ꯇꯥꯟꯖꯥ ꯑꯗꯨꯗ ꯈꯣꯡꯎꯞ ꯁꯦꯝꯕ ꯅꯨꯄꯥ ꯑꯗꯨꯅ ꯍꯥꯏꯔꯛꯏ, "ꯑꯩ ꯑꯁꯦꯡꯕ ꯄꯨꯝꯕ ꯍꯥꯏꯖꯒꯦ꯫ ꯑꯩꯕꯨ ꯐꯨꯕꯁꯦ ꯑꯃꯨꯛꯇ ꯂꯦꯞꯄꯤꯌꯨ꯫" ꯈꯣꯡꯎꯞ ꯁꯦꯝꯕ ꯅꯨꯄꯥ ꯑꯗꯨꯅ ꯑꯗꯨꯝꯅ ꯍꯥꯏꯔꯛꯄ ꯑꯗꯨꯗ ꯍꯨꯔꯥꯟꯕꯁꯤꯡ ꯑꯗꯨ ꯐꯨꯔꯤꯕ ꯑꯗꯨ ꯂꯦꯞꯂꯒ ꯍꯥꯏꯔꯛꯏ, "ꯍꯥꯏꯔꯣ, ꯍꯥꯏꯔꯣ꯫ ꯀꯔꯤꯒꯨꯝꯕ ꯅꯪꯅ ꯑꯣꯏꯗꯕ ꯍꯦꯛ ꯉꯥꯡꯉꯕ, ꯅꯪ ꯃꯤꯀꯨꯞ ꯑꯁꯤꯗ ꯑꯔꯣꯏꯕ ꯑꯣꯏꯒꯗꯧꯔꯤꯕꯅꯤ꯫" ꯑꯁꯨꯝꯅ ꯈꯣꯡꯎꯞ ꯁꯦꯝꯕ ꯅꯨꯄꯥ ꯑꯗꯨꯅ ꯃꯈꯥ ꯇꯥꯔꯛꯏ, "ꯒꯙꯥ ꯑꯁꯦ ꯑꯆꯝꯕ ꯒꯙꯥ ꯅꯠꯇꯦ꯫ ꯁꯅꯥꯒꯤ ꯁꯦꯂꯦꯛ ꯊꯣꯛꯍꯟꯕ ꯉꯝꯕ ꯒꯙꯥꯅꯤ꯫ ꯇꯁꯦꯡꯅ ꯑꯩꯗꯤ ꯁꯦꯂꯦꯛ ꯑꯃꯠꯇ ꯄꯨꯖꯔꯛꯇꯕꯅꯤ꯫ ꯑꯗꯨꯕꯨ ꯒꯙꯥ ꯑꯁꯤꯅ ꯃꯥꯒꯤ ꯁꯅꯥꯒꯤ ꯁꯦꯂꯦꯛ ꯊꯣꯛꯄ ꯃꯇꯝ ꯑꯣꯏꯗꯨꯅ ꯊꯣꯔꯛꯂꯤꯕꯅꯤ꯫" ꯍꯨꯔꯥꯟꯕꯁꯤꯡ ꯑꯗꯨ ꯈꯣꯡꯎꯞ ꯁꯦꯝꯕ ꯅꯨꯄꯥ ꯑꯗꯨꯒꯤ ꯋꯥꯐꯝ ꯑꯗꯨꯗ ꯑꯃꯅ ꯑꯃꯗ ꯌꯥꯝꯅ ꯉꯛꯅ ꯌꯦꯡꯅꯔꯝꯃꯤ꯫ ꯑꯗꯨꯒ ꯍꯨꯔꯥꯟꯕ ꯃꯀꯣꯛ ꯑꯗꯨꯅ ꯃꯈꯥ ꯇꯥꯅ ꯍꯥꯏꯔꯛꯏ, "ꯍꯦ ꯅꯨꯄꯥ, ꯅꯪꯅ ꯍꯥꯏꯔꯤꯕꯁꯤꯡ ꯑꯁꯤ ꯑꯆꯨꯝꯕꯅꯤꯀꯣ?" ꯈꯣꯡꯎꯞ ꯁꯦꯝꯕ ꯅꯨꯄꯥ ꯑꯗꯨ ꯃꯈꯥ ꯇꯥꯔꯛꯏ, "ꯃꯥꯅꯤ, ꯑꯩꯅ ꯍꯥꯏꯖꯔꯤꯕ ꯄꯨꯝꯅꯃꯛ ꯑꯁꯦꯡꯕ ꯑꯆꯨꯝꯕ ꯉꯥꯛꯇꯅꯤ꯫" ꯍꯨꯔꯥꯟꯕ ꯃꯀꯣꯛ ꯑꯗꯨꯅ ꯍꯥꯏꯔꯛꯏ, "ꯐꯔꯦ, ꯑꯗꯨ ꯑꯣꯏꯔꯕꯗꯤ ꯅꯪꯒꯤ ꯅꯊ꯭ꯋꯥꯏ ꯑꯩꯈꯣꯏꯅ ꯀꯟꯕꯤꯔꯒꯦ, ꯑꯗꯨꯒ ꯅꯪꯒꯤ ꯒꯙꯥ ꯑꯁꯤꯗꯤ ꯑꯩꯈꯣꯏꯗ ꯌꯣꯜꯂꯝꯗꯕ ꯌꯥꯔꯣꯏ꯫" ꯍꯨꯔꯥꯟꯕꯁꯤꯡ ꯑꯗꯨꯒꯤ ꯋꯥꯐꯝ ꯑꯗꯨ ꯈꯣꯡꯎꯞ ꯁꯦꯝꯕ ꯅꯨꯄꯥ ꯑꯗꯨꯅ ꯑꯍꯥꯟꯕꯗ ꯌꯥꯁꯤꯟꯅꯔꯝꯗꯦ꯫ ꯀꯣꯟꯅꯊꯪꯗ ꯀꯟꯅ ꯍꯥꯏꯔꯕꯗ ꯉꯥꯡꯅꯔꯕ ꯃꯇꯨꯡꯗ ꯒꯙꯥ ꯑꯗꯨ ꯂꯩꯕ ꯌꯣꯟꯕꯗ ꯌꯥꯅꯔꯗꯨꯅ ꯍꯨꯔꯥꯟꯕꯁꯤꯡ ꯑꯗꯨꯅ ꯈꯣꯡꯎꯞ ꯁꯦꯝꯕ ꯅꯨꯄꯥ ꯑꯗꯨꯗ ꯁꯅꯥꯒꯤ ꯁꯦꯂꯦꯛ ꯌꯥꯎꯕ ꯈꯥꯎ ꯃꯆꯥ ꯑꯃ ꯄꯤꯔꯝꯂꯒ ꯍꯔꯥꯎꯅ ꯒꯙꯥ ꯑꯗꯨ ꯄꯨꯗꯨꯅ ꯆꯠꯈꯤꯔꯝꯃꯤ꯫ ꯑꯁꯨꯝꯅ ꯈꯣꯡꯎꯞ ꯁꯦꯝꯕ ꯅꯨꯄꯥ ꯑꯗꯨꯁꯨ ꯅꯣꯛꯂꯒ ꯃꯆꯤꯟꯗ ꯁꯣꯜꯍꯧꯏ, "ꯀꯌꯥꯗ ꯄꯪꯈ꯭ꯔꯕ ꯍꯨꯔꯥꯟꯕꯅꯣ! ꯑꯁꯤꯃꯛꯅ ꯍꯨꯔꯥꯟꯕ ꯍꯥꯏꯕ ꯁꯤꯟꯐꯝ ꯑꯁꯤ ꯇꯧꯔꯤꯕꯅꯤ꯫ ꯒꯙꯥ ꯑꯁꯤꯕꯨ ꯁꯅꯥꯒꯤ ꯁꯦꯂꯦꯛ ꯊꯣꯛꯑꯦ ꯍꯥꯏꯔꯒ ꯊꯥꯖꯗꯅ ꯍꯔꯥꯎ ꯍꯔꯥꯎ ꯁꯅꯥꯒꯤ ꯁꯦꯂꯦꯛ ꯃꯌꯥꯝ ꯑꯃ ꯄꯤꯔꯝꯂꯒ ꯆꯠꯈ꯭ꯔꯦꯅꯦꯁꯦ꯫" ꯑꯁꯨꯝꯅ ꯈꯣꯡꯎꯞ ꯁꯦꯝꯕ ꯅꯨꯄꯥ ꯑꯗꯨꯁꯨ ꯍꯔꯥꯎꯅ ꯃꯌꯨꯝꯗ ꯍꯜꯂꯛꯇꯨꯅ ꯃꯌꯨꯝ ꯍꯦꯛ ꯌꯧꯕꯒ ꯃꯥꯒꯤ ꯅꯨꯄꯤꯗ ꯊꯣꯛꯈꯤꯕ ꯋꯥꯔꯤ ꯄꯨꯝꯅꯃꯛ ꯑꯃꯠꯇ ꯆꯤꯠꯊꯗꯅ ꯇꯝꯂꯝꯃꯤ꯫ ꯁꯣꯝꯗꯅ ꯀꯝꯗꯧꯔꯤ, ꯍꯨꯔꯥꯟꯕ ꯃꯔꯤ ꯑꯗꯨ ꯒꯙꯥ ꯑꯗꯨ ꯄꯨꯗꯨꯅ ꯁꯨꯝ ꯂꯥꯛꯄꯅ ꯃꯈꯣꯏꯒꯤ ꯄꯨꯟꯐꯝ ꯑꯗꯨ ꯌꯧꯔꯛꯂꯝꯃꯤ꯫ ꯃꯐꯝ ꯑꯗꯨ ꯌꯧꯔꯛꯄ ꯃꯇꯝꯗ ꯍꯨꯔꯥꯟꯕ ꯃꯀꯣꯛ ꯑꯗꯨꯅ ꯍꯥꯏꯔꯛꯏ, "ꯒꯙꯥꯁꯦ ꯑꯩꯈꯣꯏ ꯃꯔꯤꯒꯤ ꯌꯨꯝꯗ ꯅꯣꯡꯃ ꯅꯣꯡꯃ ꯊꯝꯅꯔꯁꯤ꯫ ꯑꯩꯅ ꯑꯩꯈꯣꯏꯒꯤ ꯂꯨꯞ ꯑꯁꯤꯒꯤ ꯑꯩꯅ ꯃꯀꯣꯛꯅꯤ꯫ ꯑꯗꯨꯅ ꯒꯙꯥꯁꯦ ꯑꯩꯒꯤ ꯌꯨꯝꯗ ꯍꯥꯟꯅ ꯊꯝꯂꯒꯦ꯫" ꯑꯁꯨꯝꯅ ꯍꯨꯔꯥꯟꯕ ꯑꯍꯨꯝ ꯑꯗꯨꯁꯨ ꯍꯨꯔꯥꯟꯕ ꯃꯀꯣꯛ ꯑꯗꯨꯅ ꯍꯥꯏꯔꯤꯕ ꯋꯥꯐꯝ ꯑꯗꯨꯗ ꯑꯃꯠꯇ ꯑꯣꯏꯅ ꯌꯥꯅꯔꯝꯃꯤ꯫ ꯑꯁꯨꯝꯅ ꯍꯨꯔꯥꯟꯕ ꯃꯔꯤ ꯑꯗꯨ ꯃꯈꯣꯏꯒꯤ ꯄꯨꯟꯐꯝ ꯑꯗꯨꯗꯒꯤ ꯃꯈꯣꯏ ꯃꯈꯣꯏꯒꯤ ꯃꯌꯨꯝ ꯇꯥꯟꯅ ꯍꯟꯅꯔꯛꯂꯝꯃꯤ꯫ ꯍꯨꯔꯥꯟꯕ ꯃꯀꯣꯛ ꯑꯗꯨꯁꯨ ꯒꯙꯥ ꯑꯗꯨ ꯄꯨꯔꯗꯨꯅ ꯋꯥꯈꯜ ꯌꯥꯝꯅ ꯅꯨꯡꯉꯥꯏꯅ ꯃꯌꯨꯝꯗ ꯍꯜꯂꯛꯂꯝꯃꯤ꯫ ꯑꯁꯨꯝꯅ ꯅꯨꯃꯤꯠꯇꯨꯒꯤ ꯅꯨꯃꯤꯗꯥꯡꯗ ꯍꯨꯔꯥꯟꯕ ꯃꯀꯣꯛ ꯑꯗꯨꯅ ꯒꯙꯥ ꯑꯗꯨ ꯃꯄꯥꯟꯗ ꯐꯥꯎꯕ ꯊꯝꯗꯅ ꯃꯥꯅ ꯇꯨꯝꯂꯤꯕ ꯀꯥ ꯑꯗꯨꯒꯤ ꯖꯒꯥ ꯑꯃꯗ ꯄꯨꯟꯗꯨꯅ ꯊꯝꯂꯝꯃꯤ꯫ ꯑꯁꯨꯝꯅ ꯍꯨꯔꯥꯟꯕ ꯃꯀꯣꯛ ꯑꯗꯨꯒꯤ ꯃꯃꯪꯗ ꯒꯙꯥ ꯑꯗꯨꯗꯒꯤ ꯁꯅꯥꯒꯤ ꯁꯦꯂꯦꯛ ꯃꯌꯥꯝ ꯑꯃ ꯊꯣꯛꯏ ꯍꯥꯏꯗꯨꯅ ꯇꯧꯔꯝꯃꯤ꯫ ꯑꯍꯤꯡꯗꯨ ꯍꯧꯈ꯭ꯔꯦ꯫ ꯅꯣꯡꯉꯥꯟꯕ ꯃꯇꯝꯗ ꯍꯨꯔꯥꯟꯕ ꯃꯀꯣꯛ ꯑꯗꯨꯅ ꯒꯙꯥ ꯑꯗꯨꯒꯤ ꯃꯅꯥꯛꯇ ꯆꯪꯁꯤꯟꯗꯨꯅ ꯌꯦꯡꯕ ꯃꯇꯝꯗꯗꯤ ꯒꯙꯥ ꯑꯗꯨꯒꯤ ꯃꯅꯥꯛꯇ ꯀꯔꯤꯁꯨ ꯇꯥꯔꯝꯗ꯭ꯔꯦ꯫ ꯇꯧꯔꯤꯕ ꯃꯇꯧ ꯑꯗꯨꯗ ꯍꯨꯔꯥꯟꯕ ꯃꯀꯣꯛ ꯑꯗꯨ ꯈꯣꯡꯎꯞ ꯁꯦꯝꯕ ꯅꯨꯄꯥ ꯑꯗꯨꯅ ꯃꯈꯣꯏꯕꯨ ꯑꯄꯪꯕ ꯁꯤꯔꯝꯂꯦ ꯍꯥꯏꯕꯁꯤ ꯈꯪꯖꯔꯛꯂꯝꯃꯤ꯫ ꯇꯥꯟꯖꯥ ꯑꯗꯨꯗ ꯍꯨꯔꯥꯟꯕ ꯉꯁꯤ ꯒꯙꯥ ꯑꯗꯨꯒ ꯂꯩꯃꯤꯟꯅꯒꯗꯕ ꯍꯨꯔꯥꯟꯕ ꯑꯗꯨ ꯉꯟꯇꯥꯅ ꯒꯙꯥ ꯑꯗꯨ ꯂꯧꯕ ꯂꯥꯛꯂꯝꯃꯤ꯫ ꯑꯗꯨꯒ ꯍꯨꯔꯥꯟꯕ ꯑꯗꯨꯅ ꯍꯨꯔꯥꯟꯕ ꯃꯀꯣꯛ ꯑꯗꯨꯗ ꯍꯪꯂꯛꯏ, "ꯂꯨꯆꯤꯡꯕ, ꯂꯨꯆꯤꯡꯕꯒꯤ ꯒꯙꯥ ꯑꯁꯤꯅ ꯁꯅꯥꯒꯤ ꯁꯦꯂꯦꯛ ꯀꯌꯥꯝ ꯄꯤꯕꯤꯔꯕꯒꯦ?" ꯍꯨꯔꯥꯟꯕ ꯃꯀꯣꯛ ꯑꯗꯨꯅ ꯈꯨꯝꯂꯛꯏ, "ꯅꯍꯥꯛꯁꯨ ꯉꯁꯤ ꯒꯙꯥ ꯑꯁꯦ ꯂꯩꯃꯤꯟꯅꯔꯒ ꯁꯣꯏꯗꯅ ꯈꯪꯂꯅꯤ, ꯀꯌꯥꯝ ꯄꯤꯕ ꯄꯤꯗꯕ ꯍꯥꯏꯕꯗꯣ꯫ ꯅꯪꯒꯤ ꯁꯅꯥꯒꯤ ꯁꯦꯂꯦꯛ ꯊꯣꯛꯂꯕ ꯀꯥꯟꯗꯣ ꯑꯗꯨꯗ ꯈꯪꯂꯨꯔꯣ, ꯒꯙꯥ ꯑꯁꯤꯅꯅꯦ ꯁꯅꯥꯒꯤ ꯁꯦꯂꯦꯛ ꯀꯌꯥꯝ ꯊꯣꯛꯍꯟꯕ ꯉꯝꯃꯤ ꯍꯥꯏꯕꯗꯣ꯫" ꯑꯁꯨꯝꯅ ꯍꯨꯔꯥꯟꯕ ꯃꯀꯣꯛ ꯑꯗꯨ ꯑꯁꯦꯡꯕ ꯋꯥꯐꯝ ꯑꯗꯨ ꯀꯅꯥꯗꯁꯨ ꯍꯥꯏꯗꯣꯛꯂꯝꯗꯦ꯫ ꯃꯥ ꯑꯄꯪꯕ ꯇꯥꯈ꯭ꯔꯒꯅꯤ ꯈꯟꯗꯨꯅ꯫ ꯑꯁꯨꯝꯅ ꯅꯨꯃꯤꯠ ꯑꯗꯨꯁꯨ ꯍꯨꯔꯥꯟꯕ ꯃꯀꯣꯛ ꯑꯗꯨꯅ ꯇꯧꯈꯤꯕ ꯑꯗꯨꯒꯨꯝ ꯍꯨꯔꯥꯟꯕ ꯑꯗꯨꯁꯨ ꯒꯙꯥ ꯑꯗꯨꯗꯒꯤ ꯀꯔꯤꯁꯨ ꯐꯪꯂꯝꯗꯦ꯫ ꯃꯊꯪꯒꯤ ꯅꯨꯃꯤꯠꯇ ꯒꯙꯥ ꯑꯗꯨꯒ ꯂꯩꯃꯤꯟꯅꯒꯗꯕ ꯍꯨꯔꯥꯟꯕ ꯑꯗꯨ ꯑꯃꯨꯛ ꯒꯙꯥ ꯑꯗꯨ ꯂꯧꯕ ꯑꯌꯨꯛ ꯉꯟꯇꯥꯅ ꯂꯥꯛꯂꯝꯃꯤ꯫ ꯍꯨꯔꯥꯟꯕ ꯑꯗꯨꯁꯨ ꯍꯨꯔꯥꯟꯕ ꯃꯀꯣꯛ ꯑꯗꯨꯅ ꯀꯔꯤꯁꯨ ꯒꯙꯥ ꯑꯗꯨꯒꯤ ꯃꯇꯥꯡꯗ ꯍꯥꯏꯔꯛꯇꯕ ꯑꯗꯨꯗ ꯍꯨꯔꯥꯟꯕ ꯃꯀꯣꯛ ꯑꯗꯨꯒꯤꯗꯤ ꯊꯣꯛꯄ ꯃꯥꯜꯂꯦ, ꯃꯥꯒꯤ ꯈꯛ ꯑꯣꯏꯔ ꯃꯥꯜꯂꯦ ꯈꯟꯗꯨꯅ ꯃꯥꯕꯨ ꯃꯌꯥꯝ ꯃꯃꯥꯡ ꯑꯗꯨꯗ ꯑꯄꯪꯕ ꯍꯩꯇꯕ ꯇꯥꯔꯒꯅꯤ ꯈꯟꯗꯨꯅ ꯃꯥꯁꯨ ꯒꯗꯥ ꯂꯧꯕ ꯂꯥꯛꯂꯤꯕ ꯍꯨꯔꯥꯟꯕ ꯑꯗꯨꯗ ꯑꯁꯦꯡꯕꯁꯤꯡ ꯑꯗꯨ ꯀꯔꯤꯁꯨ ꯍꯥꯏꯗꯣꯛꯂꯝꯗꯦ꯫ ꯑꯁꯨꯝꯅ ꯍꯨꯔꯥꯟꯕ ꯃꯔꯤꯗꯨ ꯃꯊꯪ ꯃꯊꯪ ꯑꯄꯪꯕ ꯇꯥꯒꯅꯤ ꯈꯟꯕꯗꯒꯤ ꯑꯁꯦꯡꯕ ꯑꯆꯨꯝꯕꯗꯨ ꯑꯃꯠꯇ ꯍꯥꯏꯗꯣꯛꯅꯗꯅ ꯒꯗꯥ ꯑꯗꯨꯒ ꯂꯩꯔꯝꯃꯤ꯫ ꯑꯁꯨꯝꯅ ꯍꯨꯔꯥꯟꯕꯁꯤꯡ ꯑꯗꯨ ꯈꯣꯡꯎꯞ ꯁꯦꯝꯕ ꯅꯨꯄꯥ ꯑꯗꯨꯅ ꯃꯈꯣꯏꯕꯨ ꯑꯄꯪꯕ ꯁꯤꯔꯝꯂꯦ ꯍꯥꯏꯕꯁꯤ ꯃꯈꯣꯏ ꯂꯣꯏꯅꯃꯛꯅ ꯈꯪꯂꯝꯃꯤ꯫ ꯅꯣꯡꯃꯗꯤ ꯍꯨꯔꯥꯟꯕ ꯃꯀꯣꯛ ꯑꯗꯨꯅ ꯃꯈꯣꯏ ꯃꯔꯤꯒꯤ ꯃꯤꯐꯝ ꯑꯃ ꯄꯥꯡꯊꯣꯛꯅꯕ ꯄꯥꯎ ꯊꯥꯅꯔꯝꯃꯤ꯫ ꯍꯨꯔꯥꯟꯕ ꯃꯔꯤ ꯑꯗꯨ ꯃꯈꯣꯏ ꯃꯔꯤꯒꯤ ꯄꯨꯟꯐꯝ ꯑꯗꯨꯗ ꯂꯥꯛꯇꯨꯅ ꯃꯤꯐꯝ ꯑꯗꯨ ꯍꯧꯅꯕ ꯁꯦꯝ ꯁꯥꯔꯝꯃꯤ꯫ ꯍꯨꯔꯥꯟꯕ ꯃꯀꯣꯛ ꯑꯗꯨꯅ ꯍꯥꯏꯔꯛꯏ, "ꯑꯩꯈꯣꯏ ꯃꯔꯤꯕꯨ ꯀꯔꯤꯁꯨ ꯂꯩꯇ꯭ꯔꯕ ꯈꯣꯡꯎꯞ ꯁꯦꯝꯕ ꯅꯨꯄꯥ ꯑꯗꯨꯅ ꯑꯄꯪꯕ ꯁꯤꯔꯝꯂꯦ꯫ ꯃꯥꯕꯨ ꯑꯩꯈꯣꯏꯅ ꯄꯔꯥ ꯑꯃ ꯇꯝꯕꯤꯕ ꯃꯊꯧ ꯇꯥꯏ꯫" ꯍꯨꯔꯥꯟꯕ ꯑꯃꯅ ꯑꯃꯨꯛ ꯈꯨꯝꯂꯛꯏ, "ꯀꯩꯁꯨ ꯂꯩꯇꯕ ꯏꯆꯝ ꯆꯝꯕ ꯒꯙꯥ ꯑꯃꯕꯨ ꯁꯅꯥꯒꯤ ꯁꯦꯂꯦꯛ ꯈꯥꯎ ꯃꯆꯥ ꯑꯃꯗ ꯌꯣꯜꯂꯝꯕ꯫" ꯍꯨꯔꯥꯟꯕ ꯑꯃꯅ ꯑꯃꯨꯛ ꯁꯥꯎꯅ ꯈꯨꯝꯂꯛꯏ, "ꯃꯥꯅ ꯑꯩꯈꯣꯏꯗꯒꯤ ꯅꯝꯊꯥꯛ ꯇꯧꯗꯨꯅ ꯂꯧꯈꯤꯕ ꯁꯦꯜ ꯄꯨꯝꯅꯃꯛ ꯑꯃꯨꯛ ꯍꯟꯅ ꯂꯧꯒꯗꯕꯅꯤ, ꯑꯗꯨꯒ ꯅꯨꯄꯥꯗꯣ ꯆꯩꯔꯥꯛ ꯄꯤꯒꯗꯕꯅꯤ꯫" ꯍꯨꯔꯥꯟꯕ ꯑꯇꯩ ꯑꯗꯨꯁꯨ ꯑꯃꯠꯇ ꯑꯣꯏꯕ ꯈꯣꯟꯖꯦꯜꯗ ꯍꯥꯏꯔꯛꯏ, "ꯆꯩꯔꯥꯛ ꯄꯤꯒꯗꯕꯅꯤ, ꯆꯩꯔꯥꯛ ꯄꯤꯒꯗꯕꯅꯤ꯫" ꯑꯁꯨꯝꯅ ꯍꯨꯔꯥꯟꯕ ꯃꯔꯤꯗꯨ ꯈꯣꯡꯎꯞ ꯁꯦꯝꯕ ꯅꯨꯄꯥ ꯑꯗꯨꯒꯤ ꯃꯌꯨꯝꯗ ꯂꯥꯛꯂꯝꯃꯤ꯫ ꯈꯣꯡꯎꯞ ꯁꯦꯝꯕ ꯅꯨꯄꯥ ꯑꯗꯨ ꯍꯤꯡꯈꯣꯜꯗ ꯂꯩꯕꯥꯛ ꯇꯧꯗꯨꯅ ꯂꯩꯔꯝꯕꯗꯒꯤ ꯂꯥꯞꯇꯛꯅ ꯅꯨꯄꯥ ꯃꯔꯤꯅ ꯒꯙꯥ ꯑꯃ ꯄꯨꯗꯨꯅ ꯂꯥꯛꯄꯗꯨ ꯎꯔꯝꯃꯤ꯫ ꯃꯗꯨ ꯎꯕꯗ ꯃꯉꯣꯟꯗꯒꯤ ꯒꯙꯥ ꯂꯩꯈꯤꯕ ꯍꯨꯔꯥꯟꯕ ꯃꯔꯤ ꯑꯗꯨꯅꯤ ꯍꯥꯏꯕ ꯏꯔꯥꯏ ꯂꯥꯏꯅ ꯈꯪꯂꯝꯃꯤ꯫ ꯈꯣꯡꯎꯞ ꯁꯦꯝꯕ ꯅꯨꯄꯥ ꯑꯗꯨ ꯌꯥꯝꯅ ꯊꯨꯅ ꯃꯌꯨꯝꯗ ꯆꯪꯂꯛꯇꯨꯅ ꯃꯥꯒꯤ ꯅꯨꯄꯤꯗ ꯍꯥꯏꯔꯛꯏ, "ꯍꯩ, ꯅꯨꯄꯤ, ꯇꯥꯔꯤꯕ꯭ꯔꯥ? ꯅꯍꯥꯟ ꯑꯩꯅ ꯒꯙꯥ ꯌꯣꯜꯂꯝꯕ ꯍꯨꯔꯥꯟꯕ ꯃꯔꯤꯗꯣ ꯒꯙꯥꯗꯨ ꯄꯨꯔꯒ ꯂꯥꯛꯂꯦ꯫ ꯑꯗꯨꯅꯅꯦ, ꯑꯩ ꯏꯪꯈꯣꯜꯗ ꯊꯕꯛ ꯁꯨꯗꯨꯅ ꯂꯩꯔꯨꯒꯦ꯫ ꯍꯨꯔꯥꯟꯕꯁꯤꯡ ꯑꯗꯨꯅ ꯍꯣꯔꯦꯟ ꯑꯩꯕꯨ ꯍꯪꯂꯛꯂꯕꯗꯤꯅꯦ, ꯑꯩꯈꯣꯏꯒꯤ ꯍꯨꯏ ꯑꯗꯨꯗ ꯑꯩ ꯀꯧꯕ ꯂꯥꯛꯍꯜꯂꯨ꯫" ꯑꯁꯨꯝꯅ ꯍꯥꯏꯔꯝꯂꯒ ꯈꯣꯡꯎꯞ ꯁꯦꯝꯕ ꯅꯨꯄꯥ ꯑꯗꯨ ꯏꯪꯈꯣꯜꯗ ꯊꯕꯛ ꯁꯨꯕ ꯑꯃꯨꯛ ꯍꯟꯅ ꯆꯠꯈꯤꯔꯝꯃꯤ꯫ ꯑꯁꯨꯝꯅ ꯈꯣꯡꯎꯞ ꯁꯦꯝꯕ ꯅꯨꯄꯥ ꯑꯗꯨ ꯏꯪꯈꯣꯜꯗ ꯆꯠꯈ꯭ꯔꯕ ꯃꯇꯨꯡꯗ ꯅꯨꯄꯤ ꯑꯗꯨ ꯀꯔꯤꯁꯨ ꯈꯪꯗꯕ ꯁꯥꯔꯒ ꯏꯃꯨꯡꯗ ꯆꯪꯁꯤꯟꯗꯨꯅ ꯍꯥꯟꯅꯒꯨꯝ ꯏꯃꯨꯡꯒꯤ ꯊꯕꯛ ꯇꯧꯗꯨꯅ ꯂꯩꯔꯝꯃꯤ꯫ ꯉꯥꯏꯍꯥꯛꯀꯤ ꯃꯇꯨꯡꯗ ꯍꯨꯔꯥꯟꯕ ꯑꯗꯨ ꯃꯥꯒꯤ ꯈꯣꯡꯎꯞ ꯁꯦꯝꯕ ꯅꯨꯄꯥ ꯑꯗꯨꯒꯤ ꯃꯌꯨꯝꯗ ꯌꯧꯔꯛꯂꯝꯃꯤ꯫ ꯌꯨꯝ ꯑꯗꯨꯒꯤ ꯁꯨꯃꯥꯡ ꯃꯇꯣꯟꯗ ꯂꯦꯞꯂꯒ ꯏꯃꯨꯡꯗ ꯑꯣꯟꯁꯤꯟꯗꯨꯅ ꯀꯧꯔꯛꯏ, "ꯌꯨꯝ ꯑꯁꯤꯕꯨ ꯀꯅꯥ ꯀꯅꯥ ꯂꯩꯒꯦ? ꯃꯄꯥꯟꯗ ꯑꯝꯇ ꯊꯣꯛꯄꯤꯔꯛꯑꯣ, ꯋꯥ ꯑꯝꯇ ꯍꯥꯏꯖꯒꯦ꯫" ꯑꯁꯨꯝꯅ ꯃꯄꯥꯟꯗ ꯀꯧꯔꯤꯕ ꯑꯗꯨ ꯇꯥꯔꯗꯨꯅ ꯏꯃꯨꯡ ꯑꯗꯨꯗ ꯊꯕꯛ ꯇꯧꯗꯨꯅ ꯂꯩꯔꯤꯕꯤ ꯈꯣꯡꯎꯞ ꯁꯦꯝꯕ ꯑꯗꯨꯒꯤ ꯅꯨꯄꯤ ꯑꯗꯨ ꯃꯄꯥꯟꯗ ꯊꯣꯔꯛꯂꯝꯃꯤ꯫ ꯑꯗꯨꯒ ꯁꯨꯃꯥꯡꯗ ꯂꯦꯞꯇꯨꯅ ꯂꯩꯔꯤꯕ ꯍꯨꯔꯥꯟꯕ ꯃꯔꯤ ꯑꯗꯨꯗ ꯍꯪꯂꯛꯏ, "ꯀꯅꯥ ꯍꯪꯕꯤꯕꯅꯣ? ꯀꯔꯤ ꯊꯕꯛꯀꯤ ꯑꯣꯏꯕꯤꯔꯕꯅꯣ?" ꯍꯨꯔꯥꯟꯕ ꯃꯀꯣꯛ ꯑꯗꯨꯅ ꯑꯃꯨꯛ ꯈꯨꯝꯂꯛꯏ, "ꯏꯕꯦꯝꯃ, ꯑꯩꯈꯣꯏꯒꯤ ꯏꯇꯥꯎꯕꯨ ꯂꯩꯈꯤꯕ꯭ꯔꯣ? ꯑꯃꯨꯛꯇ ꯎꯅꯖꯒꯦ꯫" ꯍꯨꯔꯥꯟꯕ ꯑꯗꯨꯒꯤ ꯋꯥꯐꯝ ꯑꯗꯨꯗ ꯅꯨꯄꯤ ꯑꯗꯨꯅ ꯃꯈꯥ ꯇꯥꯔꯛꯏ, "ꯐꯅꯤ, ꯐꯅꯤ ꯇꯥꯗ꯫ ꯇꯥꯗꯈꯣꯏ ꯑꯩ ꯀꯧꯍꯟꯖꯔꯨꯒꯦ꯫" ꯑꯁꯤ ꯍꯥꯏꯗꯨꯅ ꯃꯣꯏꯒꯤ ꯍꯨꯏ ꯑꯗꯨ ꯀꯧꯔꯒ ꯍꯨꯏ ꯑꯗꯨꯗ ꯍꯥꯏꯔꯛꯏ, "ꯇꯣꯝꯕ, ꯆꯠꯂꯨ꯫ ꯏꯪꯈꯣꯜꯗꯅꯦ ꯅꯪꯒꯤ ꯅꯄꯨꯗꯣ ꯊꯕꯛ ꯁꯨꯗꯨꯅ ꯂꯩꯔꯝꯒꯅꯤ꯫ ꯃꯥꯒꯤ ꯃꯔꯨꯞ ꯈꯔ ꯃꯥꯕꯨ ꯎꯅꯕ ꯂꯥꯛꯑꯦ ꯍꯥꯏꯅ ꯇꯝꯂꯨ꯫" ꯑꯁꯨꯝꯅ ꯍꯨꯏ ꯑꯗꯨꯗ ꯍꯥꯏꯔꯝꯃꯤ꯫ ꯍꯨꯏ ꯑꯗꯨꯁꯨ ꯇꯥꯟꯖꯥ ꯆꯥꯅ ꯃꯥꯒꯤ ꯃꯄꯨ ꯅꯨꯄꯤ ꯑꯗꯨꯅ ꯑꯗꯨꯝꯅ ꯍꯦꯛ ꯍꯥꯏꯕ ꯂꯣꯏꯕꯒ ꯃꯈꯣꯏꯅ ꯂꯩꯔꯤꯕ ꯃꯐꯝ ꯑꯗꯨ ꯊꯥꯗꯣꯛꯇꯨꯅ ꯆꯠꯈꯤꯔꯝꯃꯤ꯫ ꯃꯇꯧ ꯑꯗꯨꯗ ꯍꯨꯔꯥꯟꯕ ꯃꯔꯤꯗꯨ ꯑꯃꯅ ꯑꯃꯗ ꯉꯛꯅ ꯌꯦꯡꯅꯔꯝꯃꯤ, ꯑꯗꯨꯒ ꯍꯨꯔꯥꯟꯕ ꯑꯃꯅ ꯅꯨꯄꯤ ꯑꯗꯨꯗ ꯍꯪꯂꯛꯏ, "ꯀꯩꯅꯣ ꯏꯕꯦꯝꯃ, ꯍꯨꯏꯁꯤꯕꯨ ꯃꯤꯔꯣꯜ ꯈꯪꯕ꯭ꯔꯣ?" "ꯍꯣꯏ ꯇꯥꯗ, ꯑꯩꯈꯣꯏꯒꯤꯗꯤ ꯑꯩꯈꯣꯏ ꯑꯅꯤꯈꯛ ꯂꯩꯖꯕꯅꯤ, ꯏꯆꯥꯁꯨ ꯌꯥꯎꯖꯗꯦ꯫ ꯑꯗꯨꯅ ꯍꯨꯏ ꯑꯁꯤꯅ ꯏꯆꯥꯒꯨꯝꯅ ꯂꯩꯖꯕꯅꯤ꯫ ꯑꯩꯈꯣꯏꯒꯤ ꯄꯥꯈꯣꯜ ꯂꯤꯈꯣꯟ ꯃꯥꯅ ꯂꯣꯏꯅ ꯆꯠꯂꯤꯕꯅꯤ꯫" ꯅꯨꯄꯤ ꯑꯗꯨꯒꯤ ꯋꯥꯐꯝ ꯑꯗꯨ ꯇꯥꯕꯗ ꯍꯨꯔꯥꯟꯕ ꯃꯔꯤ ꯑꯗꯨ ꯍꯨꯏ ꯑꯗꯨ ꯄꯥꯝꯕꯒꯤ ꯑꯃꯅ ꯑꯃꯗ ꯏꯪꯒꯤꯠ ꯇꯧꯅꯔꯝꯃꯤ꯫ ꯑꯁꯨꯝꯅ ꯍꯨꯏ ꯑꯗꯨ ꯆꯠꯈ꯭ꯔꯒ ꯉꯥꯏꯍꯥꯛ ꯂꯩꯔꯕ ꯃꯇꯨꯡꯗ ꯈꯣꯡꯎꯞ ꯁꯦꯝꯕ ꯑꯗꯨ ꯍꯨꯔꯥꯟꯕ ꯃꯔꯤ ꯑꯃꯗꯤ ꯃꯥꯒꯤ ꯅꯨꯄꯤꯅ ꯂꯩꯔꯤꯕ ꯃꯐꯝ ꯑꯗꯨꯗ ꯂꯥꯛꯂꯝꯃꯤ, ꯑꯗꯨꯒ ꯍꯥꯏꯔꯛꯏ, "ꯍꯩꯃꯥ, ꯅꯈꯣꯏ ꯑꯣꯏꯔꯦ? ꯑꯩꯒꯤ ꯍꯨꯏ ꯇꯣꯝꯕꯅ ꯅꯨꯄꯥ ꯃꯔꯤ ꯑꯩꯒ ꯎꯅꯕ ꯂꯥꯛꯑꯦ ꯍꯥꯏꯕꯗꯨꯕꯣ? ꯑꯩꯗꯤ ꯀꯅꯥꯅꯣꯅ ꯈꯜꯂꯨꯔꯦ꯫" ꯈꯣꯡꯎꯞ ꯁꯦꯝꯕ ꯅꯨꯄꯥ ꯑꯗꯨꯒꯤ ꯋꯥꯐꯝ ꯑꯗꯨꯗ ꯍꯨꯔꯥꯟꯕ ꯃꯀꯣꯛ ꯑꯗꯨꯅ ꯍꯥꯏꯔꯛꯏ, "ꯅꯪꯅ ꯑꯩꯈꯣꯏꯗ ꯑꯣꯏꯗꯕ ꯉꯥꯡꯕ, ꯑꯩꯈꯣꯏꯕꯨ ꯅꯝꯊꯥꯛ ꯇꯧꯕ, ꯒꯙꯥ ꯑꯁꯤꯕꯨ ꯁꯅꯥꯒꯤ ꯁꯦꯂꯦꯛ ꯊꯣꯛꯏ ꯍꯥꯏꯔꯒ ꯀꯩꯁꯨ ꯊꯣꯛꯇꯦ꯫" ꯍꯨꯔꯥꯟꯕ ꯃꯀꯣꯛ ꯑꯗꯨꯒꯤ ꯋꯥꯐꯝ ꯑꯗꯨꯗ ꯈꯣꯡꯎꯞ ꯁꯦꯝꯕ ꯅꯨꯄꯥ ꯑꯗꯨꯅ ꯃꯈꯥ ꯇꯥꯔꯛꯏ, "ꯅꯠꯇꯦ, ꯅꯠꯇꯦ, ꯅꯣꯏꯅ ꯒꯙꯥ ꯑꯗꯣ ꯂꯣꯏꯅꯕ ꯍꯩꯇꯕꯒꯤꯅꯤ꯫ ꯑꯩꯒꯤ ꯂꯩꯖꯔꯤꯕ ꯂꯟ-ꯊꯨꯝ ꯄꯨꯝꯅꯃꯛ ꯒꯙꯥ ꯑꯁꯤꯒꯤ ꯃꯄꯥꯜꯗꯒꯤꯅꯤ꯫" ꯍꯨꯔꯥꯟꯕ ꯃꯀꯣꯛ ꯑꯗꯨꯅ ꯃꯈꯥ ꯑꯃꯨꯛ ꯇꯥꯔꯛꯏ, "ꯐꯔꯦ, ꯐꯔꯦ, ꯑꯩꯈꯣꯏ ꯅꯪꯅ ꯍꯥꯏꯕ ꯄꯨꯝꯅꯃꯛ ꯊꯥꯖꯔꯒꯦ, ꯑꯗꯨꯒ ꯍꯨꯏ ꯑꯁꯤꯁꯨ ꯑꯩꯈꯣꯏꯗ ꯌꯣꯜꯂꯣ꯫ ꯅꯪꯅ ꯄꯥꯝꯕ ꯁꯦꯜ ꯀꯌꯥꯅꯣ ꯑꯩꯈꯣꯏ ꯄꯤꯔꯒꯦ꯫" ꯋꯥꯐꯝ ꯑꯗꯨꯗ ꯈꯣꯡꯎꯞ ꯁꯦꯝꯕ ꯃꯇꯩ ꯃꯅꯥꯎꯗꯨ ꯌꯥꯁꯤꯟꯅꯔꯝꯗꯦ꯫ ꯅꯨꯄꯤ ꯑꯗꯨꯅ ꯌꯥꯝꯅ ꯅꯨꯡꯉꯥꯏꯇꯕ ꯁꯥꯔꯒ ꯍꯥꯏꯔꯛꯏ, "ꯅꯠꯇꯦ, ꯅꯠꯇꯦ ꯅꯨꯄꯥ, ꯍꯨꯏ ꯑꯁꯤ ꯌꯣꯟꯕ ꯌꯥꯔꯣꯏ꯫ ꯅꯪ ꯑꯩꯒꯤꯗꯤ ꯍꯨꯏ ꯑꯁꯤꯅ ꯏꯆꯥ ꯁꯛꯅ ꯂꯩꯔꯤꯕꯅꯤ, ꯃꯗꯨ ꯌꯥꯔꯣꯏ꯫" ꯈꯣꯡꯎꯞ ꯁꯦꯝꯕ ꯅꯨꯄꯥ ꯑꯗꯨꯁꯨ ꯃꯥꯒꯤ ꯅꯨꯄꯤꯒꯤ ꯋꯥꯐꯝ ꯑꯗꯨꯗ ꯃꯇꯦꯡ ꯄꯥꯡꯁꯤꯟꯗꯨꯅ ꯍꯥꯏꯔꯛꯏ, "ꯃꯔꯨꯞꯁꯤꯡ, ꯃꯗꯨꯗꯗꯤ ꯍꯥꯏꯕꯤꯒꯅꯨ꯫ ꯋꯥꯐꯝ ꯑꯗꯨꯗ ꯌꯥꯕ ꯉꯝꯖꯔꯔꯣꯏ꯫" ꯑꯁꯨꯝꯅ ꯉꯥꯏꯍꯥꯛ ꯋꯥꯐꯝ ꯑꯗꯨ ꯍꯥꯏꯅꯔꯕ ꯃꯇꯨꯡꯗ ꯍꯨꯏ ꯑꯗꯨ ꯌꯣꯟꯕꯗ ꯌꯥꯔꯝꯃꯤ꯫ ꯈꯣꯡꯎꯞ ꯁꯦꯝꯕ ꯅꯨꯄꯥ ꯑꯗꯨꯅ ꯍꯥꯏꯔꯛꯏ, "ꯐꯔꯦ, ꯐꯔꯦ ꯃꯔꯨꯞꯁꯤꯡ, ꯍꯨꯏ ꯑꯁꯤꯒꯤ ꯃꯃꯜ ꯑꯣꯏꯅ ꯁꯅꯥꯒꯤ ꯁꯦꯂꯦꯛ ꯈꯥꯎ ꯑꯅꯤꯗꯤ ꯄꯤꯔꯣ꯫" ꯍꯨꯔꯥꯟꯕꯁꯤꯡ ꯑꯗꯨꯁꯨ ꯍꯨꯏ ꯑꯗꯨ ꯄꯥꯝꯕ ꯍꯦꯟꯃꯟꯈꯤꯕꯅ ꯀꯔꯤꯁꯨ ꯈꯟꯊꯔꯨꯕ ꯇꯧꯗꯅ ꯁꯅꯥꯒꯤ ꯁꯦꯂꯦꯛꯁꯤꯡ ꯑꯗꯨ ꯄꯤꯔꯝꯂꯒ ꯍꯨꯏ ꯑꯗꯨ ꯄꯨꯗꯨꯅ ꯆꯠꯈꯤꯔꯝꯃꯤ꯫ ꯍꯨꯔꯥꯟꯕꯁꯤꯡ ꯑꯗꯨꯁꯨ ꯍꯨꯏ ꯑꯗꯨ ꯄꯥꯝꯕ ꯍꯦꯟꯃꯟꯈꯤꯕꯅ ꯀꯔꯤꯁꯨ ꯈꯟꯊꯔꯨꯕ ꯇꯧꯗ ꯁꯅꯥꯒꯤ ꯁꯦꯂꯦꯛꯁꯤꯡ ꯑꯗꯨ ꯄꯤꯔꯝꯂꯒ ꯍꯨꯏ ꯑꯗꯨ ꯄꯨꯗꯨꯅ ꯆꯠꯈꯤꯔꯝꯃꯤ꯫ ꯑꯁꯨꯝꯅ ꯍꯥꯟꯅꯒꯤ ꯃꯇꯧꯒꯨꯝ ꯍꯨꯔꯥꯟꯕ ꯃꯀꯣꯛ ꯑꯗꯨꯅ ꯍꯨꯏ ꯑꯗꯨ ꯃꯥꯒꯤ ꯌꯨꯝꯗ ꯍꯥꯟꯅ ꯊꯝꯕ ꯍꯥꯏꯗꯨꯅ ꯌꯥꯅꯔꯝꯃꯤ꯫ ꯑꯁꯨꯝꯅ ꯅꯨꯃꯤꯠꯇꯨ ꯍꯨꯔꯥꯟꯕ ꯃꯀꯣꯛ ꯑꯗꯨ ꯃꯥꯒꯤ ꯃꯆꯥꯅꯨꯄꯤꯗ ꯃꯥ ꯊꯕꯛ ꯑꯃ ꯆꯠꯂꯨꯒꯦ, ꯃꯥ ꯎꯅꯕ ꯃꯤ ꯂꯥꯛꯂꯕꯗꯤ ꯍꯨꯏ ꯑꯗꯨꯅ ꯃꯥꯕꯨ ꯀꯧꯕ ꯂꯥꯛꯍꯜꯂꯨ ꯍꯥꯏꯗꯨꯅ ꯍꯥꯏꯔꯝꯂꯒ ꯆꯠꯈꯤꯔꯝꯃꯤ꯫ ꯍꯨꯔꯥꯟꯕ ꯃꯀꯣꯛ ꯑꯗꯨ ꯆꯠꯈꯤꯕ ꯉꯥꯏꯍꯥꯛ ꯂꯩꯔꯒ ꯍꯨꯔꯥꯟꯕ ꯃꯔꯤ ꯑꯗꯨꯒꯤ ꯃꯅꯨꯡꯗ ꯑꯃꯅ ꯂꯥꯛꯂꯒ ꯍꯨꯔꯥꯟꯕ ꯃꯀꯣꯛ ꯑꯗꯨ ꯎꯅꯕ ꯂꯥꯛꯂꯝꯃꯤ꯫ ꯍꯨꯔꯥꯟꯕ ꯃꯀꯣꯛ ꯑꯗꯨꯒꯤ ꯃꯆꯥꯅꯨꯄꯤ ꯑꯗꯨ ꯃꯄꯥꯅ ꯍꯥꯏꯔꯝꯕꯒꯤ ꯃꯇꯨꯡ ꯏꯟꯅ ꯍꯨꯏ ꯑꯗꯨꯗ ꯃꯄꯥꯕꯨ ꯀꯧꯔꯨꯅꯕ ꯊꯥꯈꯤꯔꯝꯃꯤ꯫ ꯑꯁꯨꯝꯅ ꯍꯨꯏ ꯑꯗꯨ ꯌꯨꯝ ꯑꯗꯨꯗꯒꯤ ꯊꯣꯔꯛꯂꯒ ꯈꯣꯡꯎꯞ ꯁꯦꯝꯕ ꯃꯇꯩ ꯃꯅꯥꯎ ꯑꯗꯨꯒꯤ ꯌꯨꯝ ꯑꯗꯨꯗ ꯂꯥꯛꯂꯝꯃꯤ꯫ ꯍꯨꯏ ꯑꯗꯨꯅ ꯂꯥꯛꯃꯟꯗ꯭ꯔꯕ ꯑꯗꯨꯗ ꯍꯨꯔꯥꯟꯕ ꯃꯀꯣꯛ ꯑꯗꯨꯕꯨ ꯎꯅꯕ ꯂꯥꯛꯂꯤꯕ ꯍꯨꯔꯥꯟꯕ ꯑꯗꯨꯁꯨ ꯆꯠꯈꯤꯔꯝꯃꯤ꯫ ꯁꯟꯙ꯭ꯌꯥ ꯌꯥꯆꯪꯂꯛꯄ ꯃꯇꯝ ꯑꯗꯨꯗ ꯍꯨꯔꯥꯟꯕ ꯃꯀꯣꯛꯇꯨ ꯃꯌꯨꯝꯗ ꯍꯜꯂꯛꯂꯝꯃꯤ꯫ ꯍꯨꯔꯥꯟꯕ ꯃꯀꯣꯛ ꯑꯗꯨꯒꯤ ꯃꯆꯥꯅꯨꯄꯤ ꯑꯗꯨꯅ ꯃꯄꯥꯗ ꯍꯪꯂꯛꯏ, "ꯄꯥꯕꯨꯡ, ꯉꯁꯥꯏ ꯄꯥꯕꯨꯡꯒꯤ ꯃꯔꯨꯞ ꯑꯃ ꯂꯥꯛꯂꯝꯕꯅꯦ, ꯑꯗꯨꯒ ꯄꯥꯕꯨꯡꯅ ꯄꯨꯔꯛꯄ ꯍꯨꯏ ꯑꯗꯣ ꯑꯗꯨꯗ ꯀꯧꯍꯜꯂꯣ ꯍꯥꯏꯕꯗꯨꯗ ꯊꯥꯈꯤꯕꯅꯦ꯫ ꯍꯨꯏ ꯑꯗꯨꯕꯨ ꯄꯥꯕꯨꯡꯒꯤ ꯅꯥꯛꯇ ꯂꯥꯛꯄ꯭ꯔꯣ?" ꯋꯥꯐꯝ ꯑꯗꯨꯗ ꯍꯨꯔꯥꯟꯕ ꯃꯀꯣꯛ ꯑꯗꯨ ꯃꯤꯀꯨꯞ ꯑꯃꯠꯇ ꯄꯟꯊꯔꯝꯗꯅ ꯈꯣꯡꯎꯞ ꯁꯦꯝꯕ ꯅꯨꯄꯥ ꯑꯗꯨꯒꯤ ꯃꯌꯨꯝ ꯑꯗꯨꯗ ꯂꯥꯛꯂꯝꯃꯤ, ꯑꯗꯨꯒ ꯍꯨꯏ ꯑꯗꯨ ꯂꯥꯛꯄ꯭ꯔꯥ ꯍꯥꯏꯅ ꯍꯪꯂꯝꯃꯤ꯫ ꯈꯣꯡꯎꯞ ꯁꯦꯝꯕ ꯅꯨꯄꯥ ꯑꯗꯨꯅ ꯈꯨꯝꯂꯛꯏ, "ꯍꯣꯏ, ꯂꯥꯛꯑꯦ꯫ ꯃꯥꯗꯣ ꯌꯨꯝ ꯑꯁꯦ ꯅꯤꯡꯁꯤꯡꯉꯛꯇꯨꯅ ꯂꯥꯛꯄ ꯑꯣꯏꯔꯝꯒꯅꯤ꯫ ꯑꯍꯥꯟꯕ ꯌꯨꯝ ꯁꯤꯟꯕꯗꯨꯗ ꯇꯧꯔꯤꯕꯅꯤ꯫ ꯅꯣꯡꯃ ꯅꯤꯅꯤ ꯂꯩꯔꯒ ꯁꯣꯏꯗꯅ ꯍꯩꯅꯔꯛꯀꯅꯤ꯫" ꯑꯁꯨꯝꯅ ꯍꯥꯏꯅꯗꯨꯅ ꯍꯨꯔꯥꯟꯕ ꯃꯀꯣꯛ ꯑꯗꯨꯅ ꯍꯨꯏ ꯑꯗꯨ ꯑꯃꯨꯛ ꯍꯟꯅ ꯄꯨꯗꯨꯅ ꯆꯠꯈꯤꯔꯝꯃꯤ꯫ ꯑꯁꯨꯝꯅ ꯍꯨꯔꯥꯟꯕ ꯃꯀꯣꯛ ꯑꯗꯨꯅ ꯍꯨꯏ ꯑꯗꯨ ꯄꯨꯈ꯭ꯔꯕ ꯃꯇꯨꯡꯗ ꯍꯨꯔꯥꯟꯕꯁꯤꯡ ꯑꯗꯨ ꯍꯥꯟꯅꯒꯤ ꯒꯗꯥꯗ ꯇꯧꯈꯤꯕ ꯑꯗꯨꯒꯨꯝ ꯃꯈꯣꯏ ꯃꯊꯪ ꯃꯊꯪ ꯍꯨꯔꯥꯟꯕ ꯑꯃꯃꯝꯒꯤ ꯌꯨꯝꯗ ꯑꯍꯤꯡ ꯑꯃꯃꯝ ꯂꯩꯔꯝꯃꯤ꯫ ꯍꯨꯏꯗꯨ ꯍꯨꯔꯥꯟꯕ ꯃꯀꯣꯛ ꯑꯗꯨꯒꯤ ꯃꯌꯨꯝꯗꯒꯤ ꯃꯥꯒꯤ ꯃꯄꯨ ꯑꯁꯦꯡꯕ ꯈꯣꯡꯎꯞ ꯁꯦꯝꯕ ꯅꯨꯄꯥ ꯑꯗꯨꯒꯤ ꯃꯌꯨꯝꯗ ꯆꯦꯟꯈꯤꯕ ꯑꯗꯨꯒꯨꯝꯅ ꯍꯨꯏ ꯑꯗꯨ ꯅꯨꯃꯤꯠ ꯈꯨꯗꯤꯡꯒꯤ ꯆꯦꯟꯈꯤꯔꯝꯃꯤ꯫ ꯍꯧꯖꯤꯛꯇꯤ ꯍꯨꯔꯥꯟꯕ ꯃꯔꯤ ꯑꯗꯨ ꯍꯟꯗꯛꯃꯨꯛꯁꯨ ꯈꯣꯡꯎꯞ ꯁꯦꯝꯕ ꯅꯨꯄꯥ ꯑꯗꯨꯅ ꯃꯈꯣꯏꯕꯨ ꯑꯃꯨꯛꯀꯁꯨ ꯑꯄꯪꯕ ꯁꯤꯔꯦ ꯍꯥꯏꯕꯁꯤ ꯈꯪꯂꯝꯃꯤ꯫ ꯍꯟꯗꯛꯃꯨꯛꯇꯤ ꯍꯨꯔꯥꯟꯕꯁꯤꯡ ꯑꯗꯨ ꯃꯩ ꯍꯧꯅ ꯑꯗꯨꯛꯀꯤ ꯃꯇꯤꯛ ꯁꯥꯎꯔꯝꯃꯤ꯫ ꯃꯈꯣꯏ ꯃꯔꯤꯅ ꯋꯥ ꯇꯥꯅꯔꯕ ꯃꯇꯨꯡꯗ ꯈꯣꯡꯎꯞ ꯁꯦꯝꯕ ꯅꯨꯄꯥ ꯑꯗꯨꯒꯤ ꯃꯌꯨꯝꯗ ꯑꯃꯨꯛ ꯍꯟꯅ ꯂꯥꯛꯂꯝꯃꯤ꯫ ꯍꯟꯗꯛꯃꯨꯛꯇꯤ ꯍꯨꯔꯥꯟꯕꯁꯤꯡ ꯑꯗꯨ ꯈꯣꯡꯎꯞ ꯁꯦꯝꯕ ꯅꯨꯄꯥ ꯑꯗꯨꯅ ꯁꯦꯝꯖꯤꯟ ꯁꯥꯖꯤꯟꯗꯨꯅ ꯍꯥꯏꯔꯤꯕ ꯋꯥꯐꯝꯁꯤꯡ ꯑꯗꯨꯗ ꯑꯃꯠꯇ ꯇꯥꯔꯝꯗꯦ꯫ ꯈꯣꯡꯎꯞ ꯁꯦꯝꯕ ꯅꯨꯄꯥ ꯑꯗꯨꯕꯨ ꯐꯥꯔꯒ ꯑꯆꯧꯕ ꯕꯣꯔꯥꯈꯥꯎ ꯑꯃꯗ ꯍꯥꯞꯆꯤꯜꯂꯒ ꯅꯥꯟꯊꯣꯛꯇꯅꯕ ꯊꯧꯔꯤꯅ ꯀꯟꯅ ꯀꯤꯁꯤꯟꯗꯨꯅ ꯃꯈꯣꯏ ꯃꯔꯤ ꯆꯪꯗꯨꯅ ꯊꯥꯡꯗꯨꯅ ꯄꯨꯔꯛꯂꯝꯃꯤ꯫ ꯑꯁꯨꯝꯅ ꯍꯨꯔꯥꯟꯕ ꯃꯔꯤ ꯑꯗꯨꯅ ꯈꯣꯡꯎꯞ ꯁꯦꯝꯕ ꯅꯨꯄꯥ ꯑꯗꯨꯕꯨ ꯅꯨꯡꯁꯥ ꯃꯔꯛ ꯑꯗꯨꯗ ꯊꯥꯡꯗꯨꯅ ꯑꯁꯨꯝ ꯂꯥꯛꯄ ꯑꯗꯨꯗ ꯋꯥꯔꯗꯨꯅ ꯍꯨꯔꯥꯟꯕ ꯑꯃꯅ ꯍꯥꯏꯔꯛꯏ, "ꯂꯨꯆꯤꯡꯕ, ꯑꯩꯈꯣꯏ ꯌꯥꯝ ꯋꯥꯔꯦ, ꯉꯥꯏꯍꯥꯛꯇ ꯄꯣꯊꯥꯈꯤꯁꯦ꯫ ꯑꯁꯤꯗ ꯎꯔꯤꯕ ꯁꯪ ꯑꯁꯤꯗ ꯆꯪꯂꯒ ꯉꯥꯏꯍꯥꯛꯇ ꯄꯣꯊꯥꯈꯤꯁꯦ꯫" ꯋꯥꯐꯝ ꯑꯗꯨꯗ ꯍꯨꯔꯥꯟꯕ ꯃꯔꯤ ꯑꯗꯨ ꯌꯥꯅꯔꯗꯨꯅ ꯈꯣꯡꯎꯞ ꯁꯦꯝꯕ ꯅꯨꯄꯥ ꯑꯗꯨꯕꯨ ꯌꯥꯎꯔꯤꯕ ꯕꯣꯔꯥ ꯈꯥꯎ ꯑꯗꯨ ꯂꯝꯕꯤ ꯑꯗꯨꯒꯤ ꯃꯇꯥꯏ ꯑꯣꯏꯔꯞ ꯊꯅꯝꯂꯒ ꯃꯈꯣꯏ ꯃꯔꯤ ꯑꯗꯨ ꯁꯪ ꯑꯗꯨꯒꯤ ꯃꯅꯨꯡꯗ ꯆꯪꯈꯤꯔꯝꯃꯤ꯫ ꯑꯁꯨꯝꯅ ꯋꯥꯃꯟꯗꯨꯅ ꯍꯨꯔꯥꯟꯕꯁꯤꯡ ꯑꯗꯨ ꯂꯣꯏꯅ ꯇꯨꯝꯊꯈꯤꯔꯝꯃꯤ꯫ ꯈꯣꯡꯎꯞ ꯁꯦꯝꯕ ꯅꯨꯄꯥ ꯑꯗꯨꯁꯨ ꯂꯝꯕꯤꯗ ꯂꯥꯛꯄ ꯑꯆꯠ ꯑꯋꯣꯛꯁꯤꯡ ꯊꯦꯡꯅꯔꯕꯗꯤ ꯃꯥꯕꯨ ꯀꯟꯕꯤꯔꯝꯅꯕ ꯍꯥꯏꯗꯨꯅ ꯍꯨꯔꯥꯟꯕꯁꯤꯡ ꯑꯗꯨꯁꯨ ꯇꯥꯗꯅꯕ ꯃꯑꯣꯡꯗ ꯇꯞꯅ ꯇꯞꯅ ꯂꯥꯎꯔꯝꯃꯤ꯫ ꯇꯥꯟꯖꯥ ꯑꯗꯨꯗ ꯅꯨꯄꯥ ꯑꯃꯈꯛ ꯑꯣꯛ ꯃꯔꯤ ꯃꯉꯥ ꯍꯣꯏꯗꯨꯅ ꯂꯝꯕꯤ ꯑꯗꯨꯗ ꯂꯥꯛꯂꯝꯃꯤ꯫ ꯅꯨꯄꯥ ꯑꯗꯨꯅ ꯑꯣꯛꯁꯤꯡ ꯑꯗꯨ ꯍꯣꯏꯗꯨꯅ ꯑꯁꯨꯝ ꯂꯥꯛꯄ ꯃꯇꯝꯗ ꯂꯝꯕꯤ ꯃꯄꯥꯟꯗ ꯂꯩꯔꯤꯕ ꯕꯣꯔꯥꯈꯥꯎ ꯑꯗꯨꯗꯒꯤ ꯃꯤꯒꯤ ꯈꯣꯟꯖꯦꯜ ꯑꯃ ꯇꯥꯕ ꯑꯗꯨꯗ ꯕꯣꯔꯥꯈꯥꯎ ꯑꯗꯨꯒꯤ ꯃꯅꯥꯛꯇ ꯂꯦꯞꯂꯒ ꯍꯪꯂꯛꯏ, "ꯅꯍꯥꯛꯄꯨ ꯀꯅꯥꯅꯣ? ꯃꯇꯧ ꯀꯔꯝꯅ ꯕꯣꯔꯥꯈꯥꯎ ꯑꯁꯤꯒꯤ ꯃꯅꯨꯡꯗ ꯌꯥꯎꯔꯤꯕꯅꯣ?" ꯈꯣꯡꯎꯞ ꯁꯦꯝꯕ ꯅꯨꯄꯥ ꯑꯗꯨꯅ ꯈꯨꯝꯂꯛꯏ, "ꯑꯩꯕꯨ ꯃꯈꯣꯏꯅ ꯂꯩꯄꯥꯛ ꯑꯁꯤꯒꯤ ꯃꯁꯛ ꯃꯇꯧ ꯌꯥꯝꯅ ꯐꯖꯕꯤ, ꯏꯅꯥꯛ ꯀꯩꯔꯥꯛ ꯌꯥꯝꯅ ꯈꯨꯟꯕꯤ ꯅꯨꯄꯤ ꯑꯃꯒ ꯂꯨꯍꯣꯡꯒꯗꯕꯅꯤ ꯍꯥꯏꯕꯗꯒꯤ ꯑꯩꯅ ꯌꯥꯗꯕꯗꯒꯤ ꯑꯩꯗꯤ ꯈꯪꯅꯕ ꯅꯨꯡꯁꯤꯅꯖꯕ ꯂꯩ ꯍꯥꯏꯗꯨꯅ ꯑꯩꯒꯤ ꯋꯥꯐꯝ ꯑꯁꯦ ꯃꯈꯣꯏꯅ ꯇꯥꯕꯤꯗꯕꯗꯨꯗ ꯑꯩꯕꯨ ꯅꯨꯄꯤ ꯑꯗꯨꯒ ꯂꯨꯍꯣꯡꯗꯕ ꯌꯥꯔꯣꯏ ꯍꯥꯏꯗꯨꯅ ꯕꯣꯔꯥꯈꯥꯎ ꯑꯁꯤꯗ ꯍꯥꯞꯂꯒ ꯐꯥꯔꯒ ꯄꯨꯔꯛꯂꯤꯕꯅꯤ꯫" ꯈꯣꯡꯎꯞ ꯁꯦꯝꯕ ꯅꯨꯄꯥ ꯑꯗꯨꯒꯤ ꯋꯥꯐꯝ ꯑꯗꯨꯗ ꯅꯨꯄꯥ ꯑꯗꯨꯅ ꯃꯈꯥ ꯇꯥꯔꯛꯏ, "ꯑꯦ, ꯅꯪꯗꯤ ꯄꯪꯉꯤꯗꯅ, ꯑꯗꯨꯛ ꯐꯕ ꯋꯥꯐꯝ ꯑꯗꯨꯗ ꯅꯪꯅ ꯌꯥꯗ꯭ꯔꯤꯕ?" ꯅꯨꯄꯥ ꯑꯗꯨꯒꯤ ꯋꯥꯐꯝ ꯑꯗꯨꯗ ꯈꯣꯡꯎꯞ ꯁꯦꯝꯕ ꯅꯨꯄꯥ ꯑꯗꯨꯅ ꯈꯨꯗꯣꯡꯆꯥꯕ ꯂꯧꯔꯒ ꯍꯥꯏꯔꯛꯏ, "ꯑꯩꯗꯤ ꯑꯩꯒ ꯈꯪꯅꯖꯕꯤ, ꯅꯨꯡꯁꯤꯅꯖꯕꯤ, ꯃꯍꯥꯛ ꯑꯗꯨꯒ ꯅꯠꯇꯅ ꯀꯅꯥꯒꯁꯨ ꯂꯨꯍꯣꯡꯕ ꯉꯝꯂꯣꯏ꯫ ꯑꯗꯨꯅ ꯏꯇꯥꯎꯅ ꯕꯣꯔꯥꯈꯥꯎ ꯑꯁꯤꯒꯤ ꯃꯅꯨꯡꯗ ꯂꯩꯕꯤꯔꯣ, ꯑꯩ ꯁꯥꯕꯤꯔꯣ꯫ ꯑꯩꯅ ꯑꯩꯒꯤ ꯅꯨꯡꯁꯤꯅꯖꯕꯤ ꯑꯗꯨꯒꯤ ꯃꯅꯥꯛꯇ ꯆꯠꯈ꯭ꯔꯒꯦ꯫ ꯏꯇꯥꯎꯅ ꯃꯁꯛ ꯃꯇꯧ ꯌꯥꯝꯅ ꯐꯖꯕꯤ, ꯏꯅꯥꯛ ꯀꯩꯔꯥꯛ ꯈꯨꯟꯕꯤ ꯅꯨꯄꯤ ꯑꯗꯨꯒ ꯂꯨꯍꯣꯡꯕꯤꯔꯣ꯫" ꯋꯥꯐꯝ ꯑꯗꯨ ꯅꯨꯄꯥ ꯑꯗꯨꯅ ꯍꯔꯥꯎꯅ ꯌꯥꯔꯝꯃꯤ꯫ ꯑꯁꯨꯝꯅ ꯅꯨꯄꯥ ꯑꯗꯨꯅ ꯈꯣꯡꯎꯞ ꯁꯦꯝꯕ ꯅꯨꯄꯥ ꯑꯗꯨꯕꯨ ꯕꯣꯔꯥꯈꯥꯎ ꯑꯗꯨꯗꯒꯤ ꯂꯧꯊꯣꯛꯄꯤꯔꯝꯃꯤ꯫ ꯑꯗꯨꯒ ꯅꯨꯄꯥ ꯑꯗꯨ ꯑꯣꯏꯅ ꯕꯣꯔꯥꯈꯥꯎ ꯑꯗꯨꯗ ꯍꯥꯞꯆꯤꯜꯂꯝꯃꯤ꯫ ꯑꯁꯨꯝꯅ ꯈꯣꯡꯎꯞ ꯁꯦꯝꯕ ꯅꯨꯄꯥ ꯑꯗꯨ ꯕꯣꯔꯥꯈꯥꯎ ꯑꯗꯨꯗꯒꯤ ꯊꯣꯔꯛꯂꯒ ꯑꯣꯛꯁꯤꯡ ꯑꯗꯨ ꯃꯥꯅ ꯑꯣꯏꯅ ꯍꯣꯏꯗꯨꯅ ꯆꯠꯈꯤꯔꯝꯃꯤ꯫ ꯉꯥꯏꯍꯥꯛꯀꯤ ꯃꯇꯨꯡꯗ ꯍꯨꯔꯥꯟꯕꯁꯤꯡ ꯑꯗꯨꯁꯨ ꯃꯤꯀꯞ ꯊꯣꯛꯅꯔꯛꯇꯨꯅ ꯈꯣꯡꯎꯞ ꯁꯦꯝꯕ ꯅꯨꯄꯥ ꯑꯗꯨꯕꯨ ꯕꯣꯔꯥꯈꯥꯎꯗ ꯍꯥꯞꯂꯒ ꯂꯝꯕꯤ ꯃꯇꯥꯏꯗ ꯊꯅꯝꯕ ꯃꯐꯝ ꯑꯗꯨ ꯅꯤꯡꯁꯤꯡꯂꯛꯇꯨꯅ ꯍꯥꯊꯨ ꯍꯥꯊꯨ ꯆꯦꯟꯊꯣꯛꯅꯔꯛꯏ꯫ ꯑꯗꯨꯕꯨ ꯕꯣꯔꯥꯈꯥꯎ ꯑꯗꯨ ꯍꯥꯟꯅꯒꯨꯝꯅ ꯂꯦꯡꯗꯕꯤꯗ ꯄꯨꯟꯗꯨꯅ ꯑꯗꯨꯃꯛ ꯂꯩꯔꯝꯃꯤ꯫ ꯑꯁꯨꯝꯅ ꯉꯥꯏꯍꯥꯛ ꯆꯠꯂꯕ ꯃꯇꯨꯡꯗ ꯂꯣꯛꯈꯥ ꯑꯃꯗ ꯍꯨꯔꯥꯟꯕꯁꯤꯡ ꯑꯗꯨꯅ ꯕꯣꯔꯥꯈꯥꯎ ꯑꯗꯨ ꯂꯪꯊꯔꯝꯃꯤ꯫ ꯑꯗꯨꯒ ꯃꯈꯣꯏ ꯈꯣꯡꯎꯞ ꯁꯦꯝꯕ ꯅꯨꯄꯥ ꯑꯗꯨ ꯁꯤꯔꯝꯂꯅꯤ ꯈꯟꯗꯨꯅ ꯌꯥꯝꯅ ꯅꯨꯡꯉꯥꯏꯅ ꯍꯜꯂꯛꯂꯝꯃꯤ꯫ ꯑꯁꯨꯝꯅ ꯃꯈꯣꯏꯅ ꯍꯜꯂꯛꯄꯒꯤ ꯂꯝꯕꯤꯗ ꯈꯣꯡꯎꯞ ꯁꯦꯝꯕ ꯅꯨꯄꯥ ꯑꯗꯨ ꯀꯔꯤꯁꯨ ꯑꯁꯣꯛ ꯑꯄꯟ ꯌꯥꯎꯗꯅ ꯑꯣꯛ ꯃꯔꯤ ꯃꯉꯥ ꯍꯣꯏꯗꯨꯅ ꯂꯥꯛꯄ ꯑꯗꯨ ꯎꯔꯝꯃꯤ꯫ ꯃꯗꯨ ꯎꯕꯗ ꯍꯨꯔꯥꯟꯕꯁꯤꯡ ꯑꯗꯨ ꯉꯛꯄꯅ ꯈꯝ ꯊꯦꯡꯂꯝꯃꯤ꯫ ꯃꯃꯤꯠꯁꯤꯡ ꯑꯗꯨ ꯃꯈꯨꯠꯁꯤꯡ ꯑꯗꯨꯅ ꯁꯨꯔꯨ ꯁꯨꯔꯨ ꯅꯣꯏꯗꯨꯅ ꯌꯦꯡꯂꯝꯃꯤ꯫ ꯑꯗꯨꯕꯨ ꯃꯥꯡꯗ ꯎꯔꯤꯕ ꯅꯨꯄꯥ ꯑꯗꯨꯗꯤ ꯑꯗꯨꯃꯛ ꯈꯣꯡꯎꯞ ꯁꯦꯝꯕ ꯅꯨꯄꯥ ꯑꯗꯨ ꯑꯣꯏꯔꯝꯂꯦ꯫ ꯍꯨꯔꯥꯟꯕ ꯑꯃꯅ ꯍꯪꯂꯛꯏ, "ꯑꯦ, ꯅꯪꯗꯤ ꯃꯇꯧ ꯀꯔꯝꯅ ꯃꯐꯝ ꯑꯁꯤꯗ ꯂꯥꯛꯏꯕ? ꯂꯣꯛꯈꯥꯗ ꯇꯥꯍꯧꯔꯕꯗꯨꯗꯤ?" ꯍꯨꯔꯥꯟꯕꯁꯤꯡ ꯑꯗꯨ ꯑꯉꯛꯄ ꯃꯇꯧ ꯑꯗꯨꯗ ꯈꯣꯡꯎꯞ ꯁꯦꯝꯕ ꯅꯨꯄꯥ ꯑꯗꯨꯅ ꯑꯃꯨꯛꯀ ꯍꯟꯅ ꯑꯣꯏꯗꯕ ꯉꯥꯡꯗꯨꯅ ꯍꯥꯏꯔꯛꯏ, "ꯑꯩꯗꯤ ꯄꯇꯥꯜ ꯂꯩꯕꯥꯛ ꯌꯧꯔꯨꯔꯦ꯫ ꯑꯣꯟꯊꯣꯛꯅ ꯅꯨꯡꯉꯥꯏꯈ꯭ꯔꯦ꯫ ꯃꯤꯅ ꯄꯇꯥꯜ ꯂꯩꯕꯥꯛꯇ ꯆꯠꯅꯤꯡꯗ꯭ꯔꯤꯕ ꯑꯁꯤꯕꯨ ꯀꯔꯤꯒꯤꯅꯣ? ꯑꯁ, ꯂꯥꯌꯥꯝꯁꯤꯡꯗꯨꯅ ꯑꯩ ꯂꯥꯛꯄꯗ ꯍꯔꯥꯎꯈꯤꯕꯁꯤꯅ, ꯍꯔꯥꯎꯈꯤꯕꯁꯤꯅ꯫ ꯑꯃꯨꯛꯇꯣꯏꯕ, ꯆꯥꯅ ꯊꯛꯅꯕꯁꯤꯅꯅꯦ, ꯃꯈꯜ ꯃꯈꯜ, ꯌꯨ ꯑꯍꯥꯎꯕ, ꯑꯩꯈꯣꯏ ꯃꯤꯔꯝꯂꯦꯟ ꯑꯁꯤꯗ ꯐꯪꯗꯕ ꯀꯌꯥꯁꯨ ꯄꯤꯊꯔꯛꯏ꯫ ꯑꯗꯨꯒ ꯃꯈꯣꯏꯅ ꯑꯩꯕꯨ ꯍꯥꯞꯈꯤꯕ ꯕꯣꯔꯥꯗꯣ ꯄꯤꯛ ꯊꯟꯅ ꯁꯅꯥ ꯂꯨꯄꯥ ꯉꯥꯛꯇ ꯍꯥꯞꯇꯨꯅꯁꯨ ꯄꯤꯕꯤꯔꯛꯏ꯫ ꯑꯣꯟꯊꯣꯛꯅꯕꯨ ꯁꯥꯎꯔꯛꯈ꯭ꯔꯦꯗ, ꯀꯔꯤꯒꯤ ꯕꯣꯔꯥ ꯑꯃꯈꯛ ꯄꯨꯗꯨꯅ ꯂꯥꯛꯂꯤꯕꯅꯣ ꯍꯥꯏꯗꯅ꯫ ꯕꯣꯔꯥꯗꯣ ꯑꯅꯤ ꯑꯍꯨꯝ ꯄꯨꯔꯛꯂꯝꯂꯕꯗꯤ ꯕꯣꯔꯥꯁꯤꯡ ꯑꯗꯨ ꯄꯤꯛ ꯄꯤꯛ ꯊꯟꯅ ꯄꯨꯖꯈꯤꯕ ꯌꯥꯕꯅꯤ ꯍꯥꯏꯗꯨꯅ ꯌꯥꯝ ꯆꯩꯔꯛꯏ꯫" ꯍꯨꯔꯥꯟꯕꯁꯤꯡ ꯑꯗꯨ ꯈꯣꯡꯎꯞ ꯁꯦꯝꯕ ꯅꯨꯄꯥ ꯑꯗꯨꯒꯤ ꯋꯥꯐꯝ ꯑꯗꯨꯗ ꯌꯥꯝꯅ ꯊꯥꯖꯔꯝꯃꯤ꯫ ꯃꯈꯣꯏꯁꯨ ꯃꯇꯧ ꯀꯔꯝꯅ ꯄꯇꯥꯜ ꯂꯩꯕꯥꯛ ꯑꯗꯨꯗ ꯆꯠꯀꯅꯤ ꯍꯥꯏꯅ ꯍꯪꯂꯝꯃꯤ꯫ ꯃꯇꯥꯡ ꯑꯗꯨꯗ ꯇꯥꯟꯖꯥ ꯆꯥꯔꯦ ꯍꯥꯏꯗꯨꯅ ꯍꯨꯔꯥꯟꯕꯁꯤꯡ ꯑꯗꯨꯕꯨ ꯂꯃꯟ ꯈꯨꯝꯂꯒꯦ ꯈꯟꯗꯨꯅ ꯈꯣꯡꯎꯞ ꯁꯦꯝꯕ ꯅꯨꯄꯥ ꯑꯗꯨꯅ ꯈꯨꯝꯂꯛꯏ, "ꯅꯈꯣꯏꯅ ꯑꯩꯕꯨ ꯏꯟꯊꯈꯤꯕ ꯂꯣꯛ ꯑꯗꯨꯗ ꯏꯟꯊꯒꯗꯧꯔꯤꯕꯅꯤ꯫" ꯑꯁꯨꯝꯅ ꯋꯥꯐꯝ ꯑꯗꯨ ꯍꯨꯔꯥꯟꯕꯁꯤꯡ ꯑꯗꯨꯁꯨ ꯍꯔꯥꯎꯅ ꯌꯥꯔꯝꯃꯤ꯫ ꯈꯣꯡꯎꯞ ꯁꯦꯝꯕ ꯅꯨꯄꯥ ꯑꯃꯗꯤ ꯍꯨꯔꯥꯟꯕ ꯃꯔꯤ ꯑꯗꯨ ꯃꯈꯨꯠꯇ ꯃꯥꯅ ꯃꯥꯅ ꯉꯝꯖꯕ ꯕꯣꯔꯥ ꯈꯥꯎꯁꯤꯡ ꯄꯨꯗꯨꯅ ꯂꯣꯛ ꯑꯗꯨ ꯇꯝꯅ ꯂꯥꯛꯂꯝꯃꯤ꯫ ꯑꯁꯨꯝꯅ ꯋꯥꯐꯝ ꯑꯗꯨꯗ ꯍꯨꯔꯥꯟꯕꯁꯤꯡ ꯑꯗꯨꯁꯨ ꯍꯔꯥꯎꯅ ꯌꯥꯔꯝꯃꯤ꯫ ꯈꯣꯡꯎꯞ ꯁꯦꯝꯕ ꯅꯨꯄꯥ ꯑꯃꯗꯤ ꯍꯨꯔꯥꯟꯕ ꯃꯔꯤ ꯑꯗꯨ ꯃꯈꯨꯠꯇ ꯃꯥꯅ ꯃꯥꯅ ꯉꯝꯖꯕ ꯕꯣꯔꯥ ꯈꯥꯎꯁꯤꯡ ꯄꯨꯗꯨꯅ ꯂꯣꯛ ꯑꯗꯨ ꯇꯝꯅ ꯂꯥꯛꯂꯝꯃꯤ꯫ ꯑꯗꯨꯒ ꯃꯈꯣꯏ ꯃꯁꯥ ꯃꯁꯥꯅ ꯕꯣꯔꯥ ꯈꯥꯎ ꯑꯗꯨꯗ ꯆꯪꯖꯗꯨꯅ ꯃꯆꯤꯟꯗꯨ ꯆꯦꯠꯅ ꯅꯥꯟꯊꯣꯛꯂꯣꯏꯗꯕ ꯃꯑꯣꯡꯗ ꯀꯤꯁꯤꯜꯂꯝꯃꯤ꯫ ꯍꯨꯔꯥꯟꯕ ꯃꯀꯣꯛ ꯑꯗꯨꯅ ꯍꯥꯏꯔꯛꯏ, "ꯑꯩꯅ ꯑꯩꯈꯣꯏ ꯃꯌꯥꯝꯒꯤ ꯂꯨꯆꯤꯡꯕꯅꯤ, ꯑꯗꯨꯅ ꯑꯩ ꯍꯥꯟꯅ ꯆꯠꯀꯦ꯫" ꯑꯁꯨꯝꯅ ꯈꯣꯡꯎꯞ ꯁꯦꯝꯕ ꯅꯨꯄꯥ ꯑꯗꯨꯅꯁꯨ ꯍꯥꯏꯔꯛꯏ, "ꯃꯥꯅꯤ, ꯃꯥꯅꯤ, ꯂꯨꯆꯤꯡꯕ ꯅꯍꯥꯛꯅ ꯃꯀꯣꯛꯅꯤ, ꯑꯗꯨꯅ ꯂꯨꯆꯤꯡꯕꯅ ꯍꯥꯟꯅ ꯌꯧꯒꯗꯕꯅꯤ꯫" ꯑꯁꯨꯝꯅ ꯈꯣꯡꯎꯞ ꯁꯦꯝꯕ ꯅꯨꯄꯥ ꯑꯗꯨꯅ ꯍꯨꯔꯥꯟꯕ ꯃꯔꯤ ꯑꯗꯨ ꯑꯃꯃꯝꯇ ꯑꯣꯏꯅ ꯂꯣꯛꯈꯥ ꯑꯗꯨꯗ ꯏꯟꯊꯔꯝꯃꯤ꯫ ꯍꯨꯔꯥꯟꯕꯁꯤꯡ ꯑꯗꯨ ꯂꯣꯛꯈꯥ ꯑꯗꯨꯗ ꯏꯟꯊꯔꯝꯂꯕ ꯃꯇꯨꯡꯗ ꯈꯣꯡꯎꯞ ꯁꯦꯝꯕ ꯅꯨꯄꯥ ꯑꯗꯨ ꯋꯥꯈꯜ ꯌꯥꯝꯅ ꯅꯨꯡꯉꯥꯏꯅ ꯃꯌꯨꯝꯗ ꯍꯟꯈꯤꯔꯝꯃꯤ꯫ ꯑꯗꯨꯒ ꯃꯌꯨꯝ ꯌꯧꯕꯒ ꯋꯥꯔꯤ ꯄꯨꯝꯕ ꯃꯥꯒꯤ ꯅꯨꯄꯤꯗ ꯂꯤꯔꯝꯃꯤ꯫ ꯑꯗꯨꯒ ꯍꯨꯔꯥꯟꯕꯁꯤꯡ ꯑꯗꯨꯅ ꯄꯤꯔꯝꯕ ꯁꯦꯜꯁꯤꯡ ꯑꯗꯨꯅ ꯈꯣꯡꯎꯞ ꯁꯦꯝꯕ ꯃꯇꯩ ꯃꯅꯥꯎ ꯑꯗꯨ ꯅꯨꯡꯉꯥꯏ ꯌꯥꯏꯐꯅ ꯄꯥꯟꯈꯤꯔꯝꯃꯤ꯫